ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯑꯃꯨꯛ ꯆꯦꯅꯦꯜ ꯑꯁꯤꯅ ꯃꯌꯥꯝꯒꯤꯗꯃꯛꯇ ꯑꯅꯧꯕ ꯇꯥꯡꯀꯛ ꯅꯥꯏꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯈꯨꯠ ꯊꯥꯕꯤꯔꯛꯄꯤ ꯒꯥꯌꯇ꯭ꯔꯤ KSH꯫ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯕꯁꯨ ꯉꯥꯛꯄꯤꯅꯕ ꯅꯤꯡꯁꯤꯡꯖꯔꯤ꯫ ꯌꯥꯝꯕꯨꯡ ꯍꯥꯏꯔꯤꯕ ꯑꯅꯧꯕ ꯋꯥꯔꯤꯁꯤꯒꯤ ꯃꯍꯥꯎ ꯑꯃꯨꯛ ꯂꯧꯃꯤꯟꯅꯔꯁꯤ꯫ ꯂꯩꯖꯔꯦ ꯑꯍꯥꯟꯕ ꯁꯔꯨꯛ꯫ ꯑꯆꯤꯛꯄ ꯑꯍꯤꯡ ꯑꯗꯨꯗ ꯅꯥꯏꯇꯣꯝ ꯏꯪꯅ ꯊꯣꯛꯂꯤꯕꯤ ꯊꯥꯟꯖ ꯃꯍꯥꯛꯅ ꯃꯣꯃꯣꯟ ꯅꯣꯛꯅ ꯏꯪꯅ ꯃꯦꯡꯂꯕ ꯃꯉꯥꯜꯅ ꯆꯤꯛꯅ ꯉꯥꯟꯊꯣꯏꯔꯤ꯫ ꯑꯏꯪꯕ ꯊꯥꯖꯒꯤ ꯊꯥꯕꯜ ꯃꯉꯥꯜ ꯃꯔꯛꯇꯨꯗꯅꯤ ꯏꯈꯦꯡꯇꯅ ꯌꯣꯝꯂꯕ ꯆꯣꯛꯊꯔꯕ ꯍꯛꯆꯥꯡ ꯑꯗꯨꯕꯨ ꯄꯨꯗꯨꯅ ꯃꯥꯏꯀꯩ ꯈꯪꯗ ꯄꯟꯊꯨꯡꯐꯝ ꯂꯩꯇ ꯃꯨꯁꯤ ꯃꯨꯁꯤ ꯊꯕꯦꯠ ꯊꯕꯦꯠ ꯊꯋꯥꯏ ꯃꯆꯥꯗꯨꯅ ꯍꯛꯆꯥꯡꯗꯒꯤ ꯂꯥꯞꯊꯣꯛꯅꯤꯡꯗ ꯍꯤꯡꯅꯕ ꯎꯄꯥꯏ ꯊꯤꯖꯔꯛꯂꯤ꯫ ꯐꯅ ꯀꯟꯅ ꯆꯦꯜꯂꯛꯄꯅꯤ, ꯄꯥꯡꯒꯜ ꯄꯨꯝꯕ ꯃꯥꯡꯁꯤꯜꯂꯛꯂꯦ, ꯎꯄꯥꯏ ꯂꯣꯏꯔꯕ ꯑꯃꯒꯨꯝꯂꯦ꯫ ꯆꯣꯛꯊꯕ ꯅꯥꯏꯗ꯭ꯔꯕ ꯃꯤꯑꯣꯏ ꯄꯣꯛ ꯑꯣꯏꯔꯝꯂꯕ ꯃꯤꯀꯨꯞ ꯑꯁꯤꯗ ꯀꯌꯥꯗ ꯄꯦꯟꯖꯔꯝꯒꯅꯤ꯫ ꯄꯤꯔꯥꯡꯅ ꯄꯨꯝꯆꯣꯠ ꯆꯣꯠꯂꯕ ꯃꯤꯠ ꯑꯅꯤꯗꯨꯅ ꯋꯥꯗꯤ ꯉꯥꯡꯗ ꯆꯤꯝꯕꯥꯜ ꯑꯅꯤ ꯀ꯭ꯔꯛ ꯀ꯭ꯔꯛ ꯆꯤꯛꯁꯤꯟ ꯈꯥꯝꯕ ꯉꯝꯗ ꯁꯤꯟꯊꯔꯛꯂꯤ ꯈꯖꯥꯏ ꯊꯛꯇ ꯄꯤꯔꯥꯡ ꯃꯥꯗꯤ꯫ ꯑꯗꯨꯛ ꯊꯃꯣꯏ ꯁꯣꯛꯄ ꯃꯤꯀꯨꯞ ꯀꯔꯝꯅ ꯐꯣꯡꯗꯣꯛꯀꯅꯤ ꯆꯩꯅꯥ ꯑꯗꯨꯕꯨ? ꯀꯔꯤ ꯑꯣꯏꯒꯅꯤ ꯃꯩꯆꯥꯛ ꯑꯗꯨꯅ? ꯀꯅꯥꯒꯤ ꯐꯪꯗ꯭ꯔꯕ ꯃꯤꯀꯨꯞ ꯑꯗꯨꯗꯅꯤ ꯃꯥꯏꯀꯩ ꯀꯗꯣꯝꯗꯅꯣ ꯈꯪꯗ ꯂꯝꯃꯥꯡꯅꯈ꯭ꯔꯕ ꯃꯥꯒꯤ ꯊꯋꯥꯏ ꯑꯅꯤꯗꯨꯒꯤ ꯃꯥꯏꯀꯩ ꯌꯦꯡꯖꯔꯛꯂꯤ꯫ ꯀꯔꯝꯕ ꯃꯥꯏꯀꯩꯔꯣꯝꯗꯕꯨ ꯑꯣꯏꯒꯅꯤ ꯊꯋꯥꯏ ꯑꯅꯤꯗꯨ? ꯃꯥꯏꯀꯩ ꯈꯪꯗ꯭ꯔꯕ ꯂꯝꯕꯤ ꯑꯗꯨꯗ ꯋꯥꯈꯜ ꯃꯥꯅ ꯁꯥꯒꯠꯆ ꯃꯥꯏꯀꯩ ꯑꯃꯗ ꯑꯗꯨꯃꯛ ꯃꯃꯤꯠ ꯀꯨꯞꯇ ꯌꯦꯡꯂꯤ꯫ ꯂꯥꯞꯇꯛꯅ ꯍꯨꯏ ꯈꯔꯅ ꯂꯥꯛꯅ ꯂꯥꯛꯅ ꯈꯣꯡꯕꯒꯤ ꯈꯣꯟꯖꯦꯜ ꯇꯥꯔꯛꯏ꯫ ꯈꯣꯟꯖꯦꯜ ꯑꯗꯨ ꯍꯦꯛ ꯇꯥꯕꯒ ꯈꯣꯟꯖꯦꯜ ꯊꯣꯛꯇꯅꯕ ꯍꯥꯏꯗꯨꯅ ꯃꯈꯨꯠꯅ ꯆꯤꯝꯕꯥꯜꯗꯨꯗ ꯀꯟꯅ ꯃꯦꯟꯁꯤꯟꯖꯩ꯫ ꯁꯤꯕ ꯀꯤꯕꯒꯤꯅꯤ ꯍꯥꯏꯁꯤꯔꯥ? ꯅꯠꯇꯦ, ꯁꯤꯕ ꯀꯤꯗꯦ꯫ ꯑꯃꯨꯛꯇꯪ ꯄꯣꯛꯂꯛꯄꯅꯤ, ꯑꯃꯨꯛꯇꯤ ꯁꯣꯏꯗꯅ ꯁꯤꯒꯅꯤ꯫ ꯁꯤꯔꯣꯏ ꯍꯥꯏꯗꯨꯅ ꯀꯗꯥꯏꯗ ꯆꯦꯟꯒꯅꯤ? ꯑꯁꯤꯕ ꯃꯤꯀꯨꯞ ꯃꯥꯕꯨ ꯉꯥꯏꯕꯅꯤ, ꯂꯥꯏꯔꯕ ꯃꯍꯥꯛꯁꯨ, ꯏꯅꯥꯛ ꯈꯨꯟꯕ ꯃꯍꯥꯛꯁꯨ꯫ ꯄꯟꯊꯨꯡꯐꯝ ꯑꯗꯨꯗꯕꯨ ꯌꯧꯅꯕ ꯆꯠꯄꯅꯤ, ꯄꯨꯟꯁꯤ ꯂꯤꯂꯥ ꯀꯌꯥ ꯁꯥꯟꯅꯗꯨꯅ꯫ ꯑꯔꯣꯏꯕꯗꯤ ꯃꯍꯥꯛꯅꯤ ꯄꯨꯝꯅꯃꯛ ꯑꯃꯠꯇ ꯑꯣꯏꯅ ꯄꯨꯟꯐꯝ꯫ ꯁꯤꯔꯁꯨ ꯌꯥꯔꯕ ꯑꯁꯤꯕꯒꯤ ꯂꯃꯟ ꯇꯣꯜꯂꯕ ꯃꯤꯀꯨꯞ ꯑꯗꯨ ꯁꯤꯕꯒꯤ ꯈꯌꯥꯠꯇꯗꯤ ꯇꯥꯅꯤꯡꯗ꯭ꯔꯤ꯫ ꯊꯋꯥꯏ ꯑꯅꯤꯒꯤꯗꯃꯛ ꯁꯤꯔꯕꯁꯨ ꯈꯣꯡ ꯊꯥꯡꯕ ꯉꯝꯂꯣꯏꯗꯣꯔꯤ꯫ ꯊꯋꯥꯏ ꯑꯅꯤꯒꯤꯗꯃꯛ ꯄꯥꯝꯃꯨꯔꯛꯏ ꯄꯥꯡꯒꯜ ꯁꯣꯜꯂꯕ ꯃꯥꯒꯤ ꯊꯋꯥꯏ ꯑꯗꯨꯕꯨ꯫ ꯉꯝꯕꯣꯏ ꯉꯝꯗꯕꯣꯏ ꯇꯞꯂꯤ ꯇꯞꯂꯤ ꯑꯁꯣꯡꯕ ꯃꯔꯛꯇꯨꯗ ꯆꯪꯁꯤꯟꯗꯨꯅ ꯇꯨꯃꯤꯟ ꯂꯣꯠꯂꯤ, ꯁꯣꯔꯒꯤ ꯃꯈꯣꯜ ꯐꯥꯎ ꯊꯣꯛꯍꯟꯗ ꯌꯥꯝ ꯋꯥꯅ꯫ ꯑꯁꯨꯝ ꯑꯃꯝꯕ ꯃꯔꯛꯇꯨꯗ ꯇꯞꯅ ꯀꯨꯝꯊꯔꯛꯄꯅꯤ꯫ ꯃꯈꯨꯠꯅ ꯃꯥꯗꯨꯅ ꯈꯪꯍꯧꯗ ꯎ ꯑꯃꯗ ꯈꯪꯄꯟ ꯄꯟꯗꯨꯅ ꯈꯣꯡꯐꯝ ꯆꯥꯍꯧꯗ꯭ꯔꯗꯨꯅ ꯑꯃꯝꯕ ꯃꯔꯛꯇꯨꯗ ꯅꯥꯟꯊꯈꯤ꯫ ꯋꯥꯡꯂꯕ ꯆꯤꯡꯌꯦꯞ ꯑꯗꯨꯒꯤ ꯅꯥꯄꯣꯝꯗꯨꯗ ꯃꯁꯥ ꯄꯨꯝꯕ ꯍꯥꯏꯊꯗꯨꯅ ꯇꯥꯈꯤ꯫ ꯂꯥꯎꯔꯝꯃꯤ ꯃꯁꯥꯅ ꯒ꯭ꯌꯥꯟ ꯃꯥꯡꯗ꯭ꯔꯤꯉꯩ ꯑꯃꯨꯛꯇꯪ ꯀꯜꯂꯞ꯫ "ꯊꯣꯏꯕ!" ꯈꯣꯟꯖꯦꯜ ꯑꯗꯨꯒ ꯂꯣꯏꯅꯗꯨꯅ ꯃꯤꯀꯞ ꯈꯪꯊꯣꯛ ꯊꯣꯔꯛꯏ꯫ ꯍꯨꯃꯥꯡꯅ ꯃꯁꯥ ꯄꯨꯝꯕ ꯏꯆꯦꯜ ꯅꯥꯏꯅ ꯆꯦꯜꯂꯝꯂꯦ꯫ ꯃꯤꯀꯨꯞ ꯈꯔ ꯑꯗꯨꯗꯤ ꯃꯪꯂꯥꯟꯂ ꯇꯥꯏꯕꯪꯂ ꯒ꯭ꯌꯥꯟ ꯇꯥꯕ ꯉꯝꯗ ꯇꯨꯃꯤꯟ ꯌꯦꯡꯈꯤꯕ ꯑꯃꯗ ꯃꯤꯠꯐꯝ ꯍꯣꯡꯗ ꯂꯩ꯫ ꯁꯣꯔꯁꯨ ꯆꯥꯎꯅ ꯆꯥꯎꯅ ꯍꯣꯜꯂꯤ꯫ ꯍꯧꯖꯤꯛꯇꯗ ꯃꯁꯥꯗꯣ ꯒ꯭ꯌꯥꯟ ꯂꯥꯛꯏ ꯃꯪꯂꯥꯟꯅꯤ ꯍꯥꯏꯕꯗꯣ꯫ ꯑꯀꯣꯏꯕꯗ ꯍꯥꯏꯔꯞ ꯃꯤꯠꯌꯦꯡ ꯊꯝꯂꯛꯏ, ꯃꯥꯅ ꯂꯩꯔꯝꯂꯤꯕ ꯑꯁꯤ ꯐ꯭ꯂꯣꯔꯗꯅꯤ꯫ ꯃꯁꯥꯗꯣ ꯑꯏꯪꯕ ꯈꯔ ꯐꯥꯎꯔꯛꯏ, ꯐꯝꯂꯝꯕꯗꯒꯤ ꯎꯏꯊꯈꯤꯕ ꯈꯪꯍꯧꯗ꯭ꯔꯤ꯫ ꯃꯃꯥꯏꯗꯨ ꯃꯈꯨꯠ ꯑꯆꯧꯕ ꯑꯅꯤꯗꯨꯅ ꯑꯃꯨꯛꯇꯪ ꯄꯨꯟꯅ ꯅꯥꯟꯊꯩ, ꯇꯞꯅ ꯁꯣꯔ ꯑꯁꯥꯡꯕ ꯑꯃ ꯆꯦꯅꯤꯡ ꯇꯥꯅ ꯍꯣꯟꯗꯣꯔꯛꯏ꯫ ꯅꯥꯀꯟꯗꯒꯤ ꯏꯁꯤꯡ ꯕꯣꯇꯜꯗꯨ ꯂꯥꯝꯗꯨꯅ ꯌꯥꯎ ꯑꯃ ꯑꯅꯤ ꯊꯛꯆꯤꯜꯂꯦ꯫ ꯑꯌꯨꯛ ꯑꯉꯟꯕꯅꯤ, ꯃꯤ ꯄꯥꯛꯅ ꯍꯧꯒꯠꯅꯗ꯭ꯔꯤꯉꯩ ꯃꯇꯝꯅꯤ꯫ ꯃꯥꯡꯒꯣꯜ ꯃꯆꯤꯗꯨꯗ ꯂꯪꯆꯥꯛ ꯀꯟꯅ ꯆꯥꯛꯂꯤ꯫ ꯃꯃꯥ ꯏꯕꯦꯝꯃꯗꯨ ꯍꯧꯒꯠꯂꯛꯇꯨꯅ ꯃꯆꯥꯒꯤ ꯃꯅꯥꯛꯇ ꯐꯝꯊꯔꯛꯏ꯫ ꯃꯦꯝꯇꯣꯟꯅ, "ꯅꯪꯕꯨ ꯉꯟꯃꯜꯂꯤꯅꯦ, ꯅꯁꯥꯗꯨ ꯁꯣꯛꯄ ꯇꯥꯔꯦ꯫" ꯊꯣꯏꯕꯤ ꯅꯣꯛꯐꯦꯠ ꯇꯧꯅ ꯈꯨꯝꯂꯛꯏ, "ꯁꯤ ꯂꯣꯏꯁꯤꯟꯍꯧꯗ꯭ꯔꯗꯤ ꯍꯣꯔꯦꯟ ꯐꯤꯁꯦ ꯊꯣꯡꯖꯤꯟꯕ ꯉꯝꯂꯔꯣꯏ ꯍꯥꯏꯅ ꯇꯧꯕꯅꯦ ꯏꯃꯥ꯫" "ꯀꯌꯥꯝ ꯋꯥꯠꯂꯤꯒꯦꯅꯦ?" "ꯂꯪꯈꯥꯏ ꯑꯅꯤꯗ ꯉꯥꯏꯔꯤ ꯆꯥꯛꯇꯧꯕ꯫" "ꯐꯔꯦ ꯐꯔꯦ, ꯏꯃꯥ ꯏꯔꯨꯖꯔꯒ ꯆꯥꯛ ꯊꯣꯡꯕꯤꯔꯒꯦ꯫" "ꯅꯥꯎꯕꯤꯗꯤ ꯍꯧꯒꯠꯇ꯭ꯔꯤꯕꯣ ꯏꯃꯥ?" "ꯍꯧꯒꯠꯇ꯭ꯔꯤ ꯃꯥꯜꯂꯦꯅꯦ, ꯉꯔꯥꯡ ꯂꯥꯏꯔꯤꯛ ꯄꯥꯔꯤꯅꯤꯅ ꯈꯔ ꯊꯦꯡꯅ ꯇꯨꯝꯕꯗꯨꯗ ꯋꯥꯔ ꯃꯥꯜꯂꯦ꯫" "ꯍꯧꯗꯣꯛꯄꯤꯔꯣ, ꯃꯁꯥꯗꯣ ꯅꯝꯂꯅꯤ꯫ ꯉꯜꯂꯤꯀꯥꯟꯗ ꯉꯥꯏꯍꯥꯛ ꯂꯥꯏꯔꯤꯛ ꯄꯥꯊꯣꯛꯅꯕ꯫" "ꯍꯣꯏ ꯍꯣꯏ, ꯏꯃꯥ ꯍꯧꯗꯣꯛꯂꯝꯂꯒꯦ꯫" ꯃꯦꯝꯇꯣꯟ ꯃꯆꯥꯅꯨꯄꯤ ꯑꯇꯣꯝꯕꯤꯒꯤ ꯀꯥꯗ ꯆꯪꯂꯛꯇꯨꯅ ꯃꯆꯥꯕꯨ ꯍꯧꯗꯣꯛꯂꯤ꯫ "ꯅꯥꯎꯕꯤ, "ꯅꯥꯎꯕꯤ, ꯇꯥꯕ꯭ꯔꯅꯦꯍꯦ ꯅꯪꯕꯣ? ꯅꯆꯦꯅ ꯍꯧꯒꯠꯂꯛꯑꯣꯅ ꯍꯥꯏꯔꯛꯄꯅꯤ꯫ ꯁꯦ ꯁꯦ, ꯇꯥꯕ꯭ꯔꯣ?" ꯅꯥꯎꯕꯤ ꯃꯁꯥꯗꯣ ꯇꯨꯝꯁꯤꯠ ꯐꯥꯗꯕꯒꯤ ꯏꯇꯟ ꯇꯟꯅ ꯈꯨꯝꯂꯛꯏ꯫ "ꯇꯥꯏꯌꯦ ꯏꯃꯥ, ꯍꯧꯒꯠꯂꯒꯦ꯫" "ꯍꯧꯒꯠꯂꯣ, ꯍꯧꯒꯠꯂꯣ꯫ ꯅꯃꯥꯏ ꯇꯥꯊꯣꯛꯂꯒ ꯂꯥꯏꯔꯤꯛ ꯉꯥꯏꯍꯥꯛ ꯄꯥꯊꯣꯛꯎꯔꯣ꯫" ꯒꯥꯔꯤ ꯃꯆꯥꯗꯣ ꯈꯔ ꯀꯟꯂꯞ ꯊꯧꯔꯛꯏ꯫ ꯂꯝꯕꯤ ꯃꯇꯥꯏꯗꯨꯗ ꯂꯦꯞꯂꯤꯕꯤ ꯅꯨꯄꯤꯗꯨꯒꯤ ꯃꯅꯥꯛ ꯅꯛꯅ ꯕ꯭ꯔꯦꯛ ꯈꯪꯐꯥ ꯐꯥꯏ꯫ "ꯍꯩꯃꯥ!" ꯃꯣꯆꯥ ꯍꯦꯜꯃꯦꯠꯇꯨ ꯂꯧꯊꯣꯛꯂꯒ ꯃꯌꯥ ꯏꯍꯤ ꯍꯤꯒꯠꯂꯛꯏ꯫ "ꯈꯪꯕ꯭ꯔꯣꯅꯦ?" ꯕꯤꯟꯗꯤꯌꯥ ꯁꯥꯎꯔꯞꯅ, "ꯅꯄꯥ ꯍꯔꯥꯎꯔꯤꯕ꯭ꯔꯥ ꯑꯌꯨꯛꯁꯤꯗ?" "ꯍꯔꯥꯎꯗꯦꯍꯦ, ꯂꯛꯅꯒꯦ ꯇꯧꯅꯤ ꯀꯩꯅꯣ꯫" "ꯒꯥꯔꯤꯁꯤꯅ ꯊꯤꯡꯂꯝꯂꯗꯤ ꯀꯝꯗꯧꯗꯣꯔꯤꯒꯦ? ꯁꯤꯔꯣꯏꯗ꯭ꯔꯥ ꯍꯥꯏꯕꯅꯤꯗ꯫" "ꯑꯩ ꯅꯨꯄꯤꯗꯕꯨ ꯒꯥꯔꯤꯅ ꯊꯤꯡꯖꯤꯟꯒꯗ꯭ꯔꯣ, ꯁꯣꯅꯣ?" "ꯑꯌꯨꯛꯁꯤꯗ ꯀꯥꯏꯗꯅꯣ ꯅꯪꯅ?" "ꯄꯂꯦꯝꯒꯤ ꯄꯟꯊꯧ ꯂꯥꯛꯄꯅꯤ꯫ ꯅꯪ ꯂꯦꯞꯄ ꯎꯕꯗꯨꯗ ꯆꯪꯂꯛꯏꯅꯤ꯫ ꯅꯪꯗꯤ ꯀꯥꯏꯗꯅꯣ?" "ꯕꯖꯥꯔ ꯆꯠꯀꯦ ꯇꯧꯅꯤ꯫" "ꯅꯊꯟꯇ?" "ꯎꯝ꯫" "ꯀꯩꯗꯧꯕ?" ꯕꯤꯟꯗꯤꯌꯥ ꯑꯃꯨꯛꯁꯨ ꯁꯥꯎꯔꯞ ꯇꯧꯅ, "ꯗꯨꯀꯥꯟꯗ ꯅꯠꯇ꯭ꯔꯗꯤ ꯀꯥꯏ ꯆꯠꯇꯣꯏꯅꯣ?" "ꯐꯥꯒꯤ ꯇꯧꯅꯤ꯫ ꯂꯥꯛꯑꯣ, ꯑꯩꯁꯨ ꯕꯖꯥꯔ ꯌꯧꯗꯣꯏꯅꯤ, ꯊꯤꯜꯂꯝꯂꯒꯦ꯫" "ꯑꯦ, ꯉꯝꯃꯔꯣꯏ, ꯉꯝꯃꯔꯣꯏ, ꯇꯜꯂꯤꯀꯣ꯫ ꯅꯪꯒꯤ ꯒꯥꯔꯤ ꯃꯅꯤꯡ ꯋꯥꯡꯈꯠꯄꯤꯁꯦ ꯑꯩ ꯇꯣꯡꯕ ꯀꯌꯥ ꯀꯩꯗꯧꯗꯦ꯫" "ꯄꯛꯇꯦꯃꯤ ꯑꯗꯨꯒꯤ ꯋꯥꯍꯩꯗꯣ꯫ ꯁꯤꯒꯨꯝꯕꯁꯤꯅꯦ ꯔꯣꯃꯥꯟꯁ ꯇꯧꯕ ꯅꯨꯡꯉꯥꯏ ꯅꯨꯡꯉꯥꯏꯅ ꯍꯥꯏꯅꯔꯤꯁꯦ, ꯈꯪꯉꯕꯣ?" "ꯑꯣ, ꯑꯗꯣ ꯑꯩ ꯇꯜꯂꯦ ꯍꯥꯏꯕ꯫ ꯑꯇꯣꯞꯄꯒꯤ ꯃꯅꯤꯡꯗ ꯁꯤꯒꯨꯝꯕ ꯒꯥꯔꯤꯗ ꯇꯣꯡꯉꯨꯔꯗꯤ ꯂꯣꯏꯔꯦ꯫ ꯑꯩꯉꯣꯟꯗꯗꯤ ꯇꯣꯡꯕ ꯌꯥꯏ, ꯀꯩꯗꯧꯔꯒꯦ?" "ꯅꯪꯅ ꯍꯦꯟꯅ ꯇꯟꯖꯈ꯭ꯔꯦ, ꯏꯕꯨꯡꯉꯣ꯫" "ꯏ, ꯀꯩꯒꯤ?" "ꯆꯨꯝꯅ ꯊꯧꯗꯦ꯫ ꯈꯪꯊꯧ ꯑꯃꯨꯛ ꯊꯧ, ꯕ꯭ꯔꯦꯛ ꯈꯪꯐꯥ ꯑꯃꯨꯛ ꯐꯥ꯫" ꯕꯤꯟꯗꯤꯌꯥꯒꯤ ꯋꯥꯗꯨꯗ ꯃꯣꯆꯥ ꯃꯨꯔꯨꯝ ꯃꯨꯔꯨꯝ ꯁꯣꯜꯂꯛꯏ꯫ "ꯅꯨꯡꯁꯤꯗꯅ ꯑꯣꯏꯅꯕꯁꯤꯗ ꯃꯁꯤ ꯅꯨꯄꯤꯁꯤ ꯄꯪꯈ꯭ꯔꯕ꯫" ꯕꯤꯟꯗꯤꯌꯥꯁꯨ ꯍꯥꯏꯔꯞ ꯇꯥꯔꯗꯨꯅ, "ꯆꯤꯔꯣꯜ ꯌꯥꯝ ꯇꯧꯅꯨꯀꯣ, ꯏ ꯍꯥꯏꯒꯠꯂꯛꯀꯅꯤ꯫ ꯉꯥꯡꯗꯅ ꯂꯩꯔꯗꯤ ꯕꯖꯥꯔꯗꯣ ꯌꯧꯔꯅꯤ ꯌꯥꯝꯅ ꯉꯁꯤ꯫ ꯁꯠ ꯁꯠ ꯂꯥꯛꯑꯣꯃꯤ, ꯊꯦꯡꯉꯦ ꯍꯥꯏꯕ ꯑꯩ꯫" "ꯑꯋꯣꯏꯒꯤ ꯇꯣꯡꯒꯗ꯭ꯔꯣ ꯑꯩꯕꯣ? ꯁꯥꯎꯍꯟꯗꯣꯔꯦꯕ ꯑꯩꯁꯦ꯫ ꯁꯠ ꯁꯠ ꯂꯥꯛꯑꯣ꯫" ꯕꯤꯟꯗꯤꯌꯥꯁꯨ ꯀꯥꯈꯠꯇꯨꯅ ꯑꯅꯤꯗꯨ ꯕꯖꯥꯔꯗ ꯂꯥꯛꯃꯤꯟꯅꯩ꯫ ꯂꯝꯕꯤꯗꯅꯤ꯫ "ꯊꯣꯏꯕꯤꯍꯣꯏ ꯆꯠꯇ꯭ꯔꯕꯣ ꯉꯁꯤ ꯉꯔꯥꯡꯕꯣ?" "ꯅꯣꯡ ꯅꯤꯅꯤ ꯁꯨꯔꯦ ꯆꯠꯇꯕ꯫ ꯉꯔꯥꯡꯕꯨꯗꯤ ꯐꯣꯟꯗ ꯉꯥꯏꯍꯥꯛ ꯋꯥꯔꯤ ꯁꯥꯟꯅꯩ꯫ ꯑꯩꯁꯨ ꯊꯕꯛ ꯆꯤꯟꯃꯟꯕꯒꯤ ꯉꯁꯤ ꯉꯔꯥꯡ ꯑꯃꯗꯨꯒꯤ ꯃꯅꯥꯛ ꯆꯠꯄ ꯉꯝꯗ꯭ꯔꯦ꯫ ꯌꯥꯝꯕꯨꯡꯗꯣ ꯃꯁꯥ ꯈꯔ ꯐꯠꯇ꯭ꯔꯤꯕꯣ?" "ꯐꯔꯕꯅꯤꯗ, ꯁꯨꯝ ꯃꯌꯥꯝꯒ ꯈꯔ ꯇꯣꯏꯅ ꯄꯨꯜꯂꯗꯤ ꯃꯥꯁꯨ ꯈꯔꯗꯤ ꯑꯗꯨꯝ ꯐꯕꯅꯤ꯫ ꯌꯥꯔꯤꯈꯩ ꯃꯊꯟꯇ ꯊꯝꯗꯕ꯫ ꯋꯥ ꯄꯥꯛꯅ ꯉꯥꯡꯗꯦ, ꯋꯥ ꯍꯪꯂꯁꯨ ꯍꯪꯂꯤꯕ ꯋꯥꯗꯨꯒ ꯈꯨꯝ꯫ ꯑꯗꯨꯅ ꯊꯣꯏꯕꯤꯍꯣꯏ ꯆꯠꯂꯁꯨ ꯃꯥꯒꯤ ꯃꯅꯥꯛꯇ ꯆꯪꯗꯦ꯫" "ꯏ, ꯆꯪꯕꯤꯌꯣ ꯑꯗꯨꯝ, ꯁꯥꯖꯤꯜꯂꯣ ꯋꯥꯔꯤꯒꯗꯣ꯫" "ꯋꯥ ꯑꯗꯨꯝ ꯉꯥꯡꯕꯅꯤꯗ꯫ ꯑꯩ ꯌꯧꯔꯦ, ꯂꯩꯍꯧꯔꯒꯦ꯫" "ꯍꯣꯏ, ꯂꯩꯍꯧꯔꯣꯀꯣ ꯑꯗꯨꯗꯤ꯫" "ꯍꯣꯏ, ꯕꯥꯏ ꯕꯥꯏ꯫" "ꯕꯥꯏ꯫" ꯑꯍꯣꯡꯕ ꯑꯑꯣꯟꯕ ꯃꯍꯥꯛ ꯂꯩꯔꯝꯕꯅ ꯆꯠꯅꯕꯤ ꯃꯥꯕꯨ ꯀꯥꯏꯍꯟꯗ ꯄꯨꯕꯅꯤ ꯃꯥꯏꯀꯩ ꯅꯥꯏꯗ꯫ ꯄꯨꯟꯁꯤ ꯂꯤꯂꯥ ꯑꯃꯈꯛꯅ ꯆꯠꯅꯕꯤ ꯃꯥꯕꯨ ꯈꯨꯠꯁꯝꯗꯨꯅ ꯆꯠꯃꯤꯟꯅꯕꯅꯤ꯫ ꯉꯁꯤ ꯑꯣꯏꯔꯝꯕ ꯄꯨꯟꯁꯤ, ꯍꯌꯦꯡꯅ ꯀꯔꯤ ꯄꯤꯔꯛꯄ, ꯋꯥꯈꯜ ꯀꯌꯥ ꯁꯥꯒꯠꯂꯕꯁꯨ ꯆꯠꯅꯕꯤ ꯄꯨꯟꯁꯤ ꯈꯣꯡꯆꯠꯅ ꯍꯦꯛꯇ ꯇꯥꯏꯑꯣꯟꯅꯍꯟꯈꯤ꯫ ꯋꯥꯔꯧꯕꯁꯨ ꯌꯥꯗ, ꯇꯥꯏꯅꯔꯨꯕꯁꯨ ꯌꯥꯗ, ꯃꯇꯨꯡ ꯏꯟꯗꯨꯅ ꯑꯗꯨꯃꯛ ꯆꯠꯂꯤ꯫ ꯑꯃꯝ ꯑꯉꯥꯟ ꯃꯥꯅ ꯃꯇꯝ ꯅꯥꯏꯅ ꯃꯊꯧ ꯃꯁꯛ ꯈꯪꯅ ꯂꯦꯞꯄ ꯂꯩꯇ ꯆꯠꯂꯤꯕ ꯈꯣꯡꯆꯠ ꯑꯗꯨꯅ ꯑꯔꯣꯏꯕꯁꯨ ꯑꯍꯧꯕꯁꯨ ꯅꯥꯏꯍꯟꯕꯤꯔꯤ꯫ ꯃꯦꯝꯇꯣꯟꯅ, "ꯆꯥꯛ ꯂꯣꯏꯔꯦꯁꯦ, ꯅꯪ ꯌꯥꯝꯕꯨꯡꯒꯤ ꯆꯥꯛꯇꯨ ꯄꯤꯔꯨꯔꯣ꯫" "ꯆꯦꯆꯦꯅ ꯄꯤꯔꯁꯅꯨ, ꯑꯩ ꯆꯦꯆꯦ ꯀꯧꯔꯒꯦ ꯏꯃꯥ꯫" ꯅꯥꯎꯕꯤ ꯃꯆꯦꯒꯤ ꯃꯅꯥꯛꯇ ꯐꯤ ꯁꯥꯐꯝꯗꯨꯗ ꯊꯣꯛꯂꯛꯇꯨꯅ ꯃꯆꯦꯕꯨ ꯀꯧꯔꯛꯏ꯫ "ꯆꯦꯆꯦ, ꯌꯥꯝꯕꯨꯡꯒꯤ ꯆꯥꯛ ꯄꯤꯔꯨ ꯂꯥꯛꯑꯣꯌꯦ꯫" "ꯍꯩꯃꯥ, ꯅꯪ ꯀꯣꯛ ꯄꯤꯕ ꯌꯥꯗ꯭ꯔꯣ?" "ꯆꯦꯆꯦ ꯑꯗꯨꯝ ꯄꯤꯔꯣꯕ, ꯑꯩ ꯏꯁꯤꯡ ꯀꯜꯂꯝꯂꯒꯦ ꯆꯥꯛ ꯆꯥꯅꯕ ꯀꯣ꯫" "ꯍꯣꯏ, ꯍꯣꯏ꯫" ꯊꯣꯏꯕꯤ ꯆꯥꯛꯈꯨꯝꯗꯒꯤ ꯆꯥꯛꯇꯨ ꯄ꯭ꯂꯦꯠ ꯑꯃꯅ ꯃꯈꯨꯝ ꯈꯨꯝꯗꯨꯅ ꯄꯨꯔꯛꯏ꯫ ꯊꯣꯡꯅꯥꯎ ꯃꯌꯥꯗꯨꯗ ꯃꯃꯥꯏꯅ ꯃꯄꯥꯟꯒꯤ ꯑꯆꯠ ꯑꯋꯣꯡ ꯀꯌꯥ ꯌꯦꯡꯗꯨꯅ ꯃꯈꯨꯠ ꯑꯅꯤꯃꯛ ꯄꯣꯀꯦꯠ ꯍꯨꯝꯗꯨꯅ ꯂꯦꯞꯇꯅ ꯇꯨꯃꯤꯟ ꯂꯩ꯫ ꯐꯅ ꯀꯨꯏꯔꯕꯅꯤ, ꯑꯗꯨꯕꯨ ꯃꯆꯤ ꯂꯦꯡꯗꯗꯨꯃꯛ ꯂꯦꯞꯂꯤ꯫ ꯊꯣꯏꯕꯤ ꯇꯞꯅ ꯆꯪꯂꯛꯏ꯫ ꯑꯀꯣꯏꯕꯗ ꯌꯦꯡꯕꯗꯁꯨ ꯂꯩꯕ ꯎꯗꯕꯗꯨꯗ ꯃꯊꯛꯇ ꯀꯥꯔꯛꯏ꯫ ꯀꯧꯔꯨꯕꯁꯨ ꯇꯧꯗ ꯃꯥꯁꯨ ꯑꯗꯨꯃꯛ ꯀꯥꯔꯛꯂꯤ꯫ ꯎꯔꯦ ꯊꯣꯡꯅꯥꯎ ꯃꯌꯥꯗꯨꯗ ꯇꯨꯃꯤꯟ ꯂꯦꯞꯂꯤꯕꯗꯨ꯫ ꯊꯣꯏꯕꯤ ꯅꯣꯛꯐꯦꯠ ꯇꯧꯅ ꯆꯪꯁꯤꯜꯂꯛꯏ꯫ ꯇꯦꯕꯜꯗꯨꯗ ꯆꯥꯛꯇꯨ ꯊꯝꯂꯤ꯫ ꯑꯌꯨꯛꯇ ꯕ꯭ꯔꯦꯛꯐꯥꯁ ꯁꯦꯝꯗꯨꯅ ꯊꯝꯂꯝꯕꯗꯨ ꯃꯆꯤ ꯂꯦꯡꯗꯗꯨꯃꯛ ꯇꯦꯕꯜꯗꯨꯗ ꯂꯩꯔꯝꯂꯤ꯫ "ꯌꯥꯝꯕꯣ, ꯕ꯭ꯔꯦꯛꯐꯥꯁ ꯆꯥꯗ꯭ꯔꯤꯕꯣ?" ꯃꯃꯥꯏꯗꯤ ꯂꯩꯊꯣꯛꯂꯛꯄ ꯅꯠꯇꯦ, ꯄꯥꯎꯈꯨꯝꯇꯃꯛ ꯄꯤꯔꯛꯄꯅꯤ꯫ "ꯀꯩꯒꯤꯅꯣ ꯌꯥꯝꯕꯣ?" ꯌꯦꯡꯂꯝꯂꯤꯕ ꯃꯤꯠꯌꯦꯡꯗꯨ ꯃꯤꯠꯐꯝ ꯍꯣꯡꯗꯨꯅ ꯇꯞꯅ ꯃꯃꯥꯏꯗꯨ ꯂꯩꯁꯤꯜꯂꯛꯏ꯫ "ꯆꯥꯛꯁꯤꯗ ꯊꯝꯃꯤ ꯌꯥꯝꯕꯣ, ꯀꯤꯆꯟꯗ ꯊꯅꯝꯒꯦ ꯇꯧꯕꯅꯤ꯫ ꯌꯥꯝꯕꯨꯡ ꯂꯩꯕ ꯎꯗꯕꯗꯨꯗ ꯁꯤꯗ ꯁꯨꯝ ꯄꯨꯈꯠꯂꯛꯏ꯫" "ꯆꯥꯛ ꯑꯣꯏꯅ ꯆꯥꯔꯣ ꯌꯥꯝꯕꯣ, ꯕ꯭ꯔꯦꯛꯐꯥꯁ ꯆꯥꯁꯤꯜꯂꯗꯤ ꯆꯥꯛ ꯑꯃꯨꯛ ꯆꯥꯅꯤꯡꯉꯔꯣꯏ꯫" ꯑꯔꯅꯥꯕ ꯆꯪꯁꯤꯜꯂꯛꯇꯨꯅ ꯁꯣꯐꯥꯗꯨꯗ ꯐꯝꯊꯈꯤ꯫ ꯅꯥꯀꯟꯗꯒꯤ ꯁ꯭ꯄꯨꯟꯗꯨ ꯂꯧꯗꯨꯅ ꯆꯥꯛꯇꯨ ꯈꯔ ꯀꯣꯠꯊꯩ꯫ "ꯅꯪ ꯆꯥꯗ꯭ꯔꯤꯕ ꯅꯠꯇ꯭ꯔꯣ?" "ꯆꯥꯗ꯭ꯔꯤꯌꯦ ꯌꯥꯝꯕꯣ꯫" "ꯆꯥꯔꯨꯔꯣ꯫" ꯊꯣꯏꯕꯤ ꯈꯨꯝꯗ ꯅꯥꯀꯟꯗꯨꯗ ꯂꯦꯞꯇꯨꯅ ꯂꯩ꯫ ꯑꯔꯅꯥꯕ ꯁ꯭ꯄꯨꯟꯗꯨꯅ ꯆꯥꯛꯈꯣꯝ ꯑꯃ ꯍꯨꯛꯀꯦ ꯇꯧꯏ꯫ ꯑꯃꯨꯛ ꯄ꯭ꯂꯦꯠꯇꯨꯗ ꯁ꯭ꯄꯨꯟꯗꯨ ꯊꯝꯂꯒ ꯊꯣꯏꯕꯤꯗ ꯌꯦꯡꯂꯛꯏ꯫ "ꯀꯩꯗꯧꯔꯦ? ꯆꯥꯔꯨꯔꯣꯗꯅ꯫" "ꯆꯥꯔꯗꯣꯏꯅꯦ꯫" "ꯌꯥꯝꯕꯣ, ꯉꯔꯥꯡꯒꯤ ꯑꯦꯟꯁꯥꯡꯗꯣ, ꯅꯨꯃꯤꯗꯥꯡꯒꯤꯗꯣ, ꯑꯗꯨ ꯍꯥꯎꯕ꯭ꯔꯥ?" "ꯈꯪꯗꯦ꯫" "ꯀꯩꯒꯤ?" "ꯑꯩ ꯉꯔꯥꯡ ꯆꯥꯛ ꯆꯥꯗꯦ꯫" ꯊꯣꯏꯕꯤ ꯁꯛꯐꯝ ꯈꯖꯤꯛ ꯍꯟꯖꯤꯜꯂꯦ, ꯑꯗꯨꯒ ꯇꯞꯅ, "ꯑꯩꯅ ꯊꯣꯡꯕꯅꯦ, ꯍꯥꯎꯕ꯭ꯔꯥ ꯍꯪꯉꯦꯅ ꯇꯧꯔꯒ꯫" ꯑꯔꯅꯕ ꯃꯤꯠꯇꯃꯛ ꯌꯦꯡꯂꯛꯏ, ꯊꯣꯏꯕꯤꯗ ꯋꯥꯗꯤ ꯉꯥꯡꯂꯛꯇꯦ꯫ ꯇꯞꯅ ꯆꯥꯛꯇꯨ ꯆꯥꯕ ꯍꯧꯏ꯫ ꯊꯣꯏꯕꯤꯁꯨ ꯑꯔꯅꯕꯇ ꯍꯥꯏꯐꯦꯠ ꯌꯦꯡꯂꯝꯂꯒ ꯊꯣꯔꯛꯂꯤ꯫ ꯃꯥꯒꯤ ꯔꯨꯝꯗ ꯀꯟꯅ ꯆꯦꯟꯁꯤꯜꯂꯛꯏ꯫ ꯇꯦꯕꯜ ꯃꯊꯛꯇꯨꯗ ꯕꯨꯛ ꯃꯌꯥꯝꯅ ꯅꯟꯁꯤꯟꯗꯨꯅ ꯊꯝꯂꯤꯕꯗꯨ ꯃꯊꯪ ꯃꯊꯪ ꯍꯥꯏꯗꯣꯛꯇꯨꯅ ꯕꯨꯛ ꯑꯃ ꯂꯧꯊꯣꯔꯛꯏ꯫ ꯀꯔꯤꯒꯨꯝꯕ ꯈꯔ ꯍꯥꯊꯨ ꯍꯥꯊꯨ ꯏꯁꯤꯜꯂꯕ ꯃꯇꯨꯡ ꯍꯥꯟꯅꯒꯨꯝ ꯑꯃꯨꯛ ꯕꯨꯛ ꯃꯌꯥꯝꯗꯨꯅ ꯅꯟꯁꯤꯟꯗꯨꯅ ꯊꯝꯖꯤꯜꯂꯤ꯫ ꯃꯦꯝꯇꯣꯟꯅ, "ꯍꯩ, ꯂꯥꯛꯑꯣꯅꯦ ꯍꯩ, ꯉꯥꯏꯔꯦ꯫" "ꯍꯣꯏ, ꯍꯣꯏ, ꯂꯥꯛꯑꯦ, ꯏꯃꯥ꯫" ꯊꯣꯏꯕꯤ ꯐꯨꯛ ꯍꯧꯒꯠꯇꯨꯅ ꯊꯣꯛꯀꯦ ꯇꯧꯏ꯫ ꯑꯃꯨꯛ ꯆꯞ ꯂꯦꯞꯂꯒ ꯇꯦꯕꯜꯗꯨꯗ ꯕꯨꯛ ꯀꯌꯥꯅ ꯅꯟꯁꯤꯟꯗꯨꯅ ꯊꯝꯂꯤꯕ, ꯆꯦꯛꯁꯤꯟꯅ ꯊꯝꯖꯔꯤꯕꯗꯨꯗ ꯅꯣꯛꯐꯦꯠ ꯑꯃꯨꯛꯇꯪ ꯌꯦꯡꯂꯝꯃꯤ꯫ ꯋꯥꯍꯧꯗꯣꯛꯁꯨ ꯅꯪꯅꯤ, ꯋꯥꯔꯣꯏꯁꯤꯟꯁꯨ ꯅꯉꯣꯟꯗꯅꯤ, ꯄꯟꯊꯨꯡꯐꯝꯁꯨ ꯅꯪꯅꯤ, ꯏꯇꯤꯟꯐꯝꯁꯨ ꯅꯉꯣꯟꯗꯅꯤ꯫ ꯑꯣꯐꯤꯁ ꯇꯥꯏꯃꯤꯡꯅꯤ꯫ ꯃꯁꯥ ꯏꯅꯥꯟ ꯅꯥꯟꯅ ꯕ꯭ꯂꯦꯛ ꯁꯨꯠ ꯇꯧꯗꯨꯅ ꯊꯣꯔꯛꯏ꯫ ꯃꯥꯡꯒꯣꯜꯒꯤ ꯁ꯭ꯇꯤꯌꯔꯗ ꯀꯨꯝꯊꯔꯛꯇꯨꯅ ꯁ꯭ꯇꯤꯌꯔꯗꯨꯗ ꯄꯥꯛꯅ ꯍꯧꯔꯤꯕ ꯃꯅꯥ ꯂꯩ ꯃꯄꯥꯗꯨꯗ ꯆꯞ ꯂꯦꯞꯇꯨꯅ ꯌꯦꯡꯉꯤ꯫ "ꯅꯪꯁꯦ ꯀꯔꯤꯒꯤ ꯂꯩꯔꯥꯡ ꯑꯣꯏꯅ ꯁꯥꯠꯂꯣ ꯍꯥꯏꯅ ꯇꯝꯂꯝꯗ꯭ꯔꯤꯕꯅꯣ? ꯅꯪꯅ ꯁꯥꯠꯂꯛꯄ ꯃꯤꯀꯨꯞꯇꯣ ꯁꯥꯠꯂꯛꯈꯤꯅꯤ ꯈꯟꯅ ꯉꯥꯏꯈꯤꯁꯤꯔꯣ?" ꯆꯤꯝꯕꯥꯜ ꯑꯅꯤꯗꯨ ꯇꯞꯅ ꯈꯖꯤꯛ ꯅꯣꯛꯐꯦꯠ ꯇꯧꯔꯝꯃꯤ꯫ ꯈꯣꯡꯀꯥꯞ ꯈꯔ ꯊꯥꯡꯂꯒ ꯄꯤꯛꯇꯛꯅ ꯁꯥꯔꯤꯕ ꯌꯨꯝꯗꯨꯒꯤ ꯃꯥꯡꯒꯣꯜꯗꯨꯗ ꯀꯥꯈꯠꯂꯛꯏ꯫ "ꯏꯟꯗꯣꯝꯆꯥ!" ꯃꯦꯝꯇꯣꯟ ꯏꯃꯨꯡꯗꯒꯤ ꯍꯥꯊꯨ ꯍꯥꯊꯨ ꯆꯦꯟꯊꯣꯔꯛꯏ꯫ "ꯇꯥꯔꯦ, ꯇꯥꯔꯦ, ꯅꯪ ꯆꯠꯇꯣꯔꯕꯣ?" "ꯎꯝ, ꯆꯠꯂꯨꯈꯤꯒꯦ꯫" "ꯍꯣꯏ, ꯍꯣꯏ, ꯐꯖꯅ ꯆꯠꯂꯨꯀꯣ, ꯒꯥꯔꯤꯒꯗꯣ ꯇꯞꯅ ꯊꯧꯀꯣ ꯊꯣꯏꯕ꯫" "ꯍꯣꯏ, ꯏꯟꯗꯣꯝꯆꯥ꯫" ꯑꯔꯅꯥꯕ ꯋꯥꯍꯩꯗꯨꯒ ꯍꯥꯏꯔꯝꯂꯒ ꯒꯔꯥꯖ ꯂꯣꯝꯗ ꯂꯥꯛꯇꯨꯅ ꯃꯥꯒꯤ ꯕ꯭ꯂꯦꯛ ꯁ꯭ꯀꯣꯔꯄꯤꯌꯣꯟꯗꯨ ꯊꯧꯗꯣꯔꯛꯏ꯫ ꯃꯦꯝꯇꯣꯟ ꯑꯔꯅꯥꯕꯅ ꯃꯤꯠꯌꯦꯡꯗꯨ ꯋꯥꯡꯃ ꯂꯥꯟꯗ꯭ꯔꯤ ꯐꯥꯎꯕ ꯃꯥꯡꯒꯣꯜꯗꯨꯗ ꯂꯦꯞꯇꯨꯅ ꯑꯗꯨꯃꯛ ꯌꯦꯡꯂꯤ꯫ ꯊꯣꯏꯕꯤꯁꯨ ꯍꯥꯊꯨ ꯍꯥꯊꯨ ꯅꯪꯍꯧꯔꯣꯏ ꯃꯇꯥꯒꯨꯝ ꯆꯦꯟꯊꯣꯔꯛꯏ꯫ "ꯏꯃꯥ, ꯌꯥꯝꯕꯨꯡ ꯆꯠꯈ꯭ꯔꯕ?" ꯊꯣꯏꯕꯤ ꯃꯃꯥꯗ ꯍꯥꯏꯐꯦꯠꯇꯪ ꯌꯦꯡꯂꯝꯂꯒ ꯁꯨꯃꯥꯡꯗ ꯑꯔꯅꯥꯕ ꯊꯣꯛꯈꯤꯒꯦ ꯇꯧꯔꯤꯕꯗꯨ ꯅꯪꯍꯧꯔꯔꯣꯏ ꯈꯟꯅ ꯀꯟꯅ ꯆꯦꯟꯊꯣꯛꯈꯤ꯫ "ꯍꯥꯏ, ꯇꯞꯅ ꯆꯠꯄ ꯌꯥꯗꯦ ꯍꯥꯏꯕ꯭ꯔꯥꯅꯦꯍꯦ ꯅꯪꯕꯣ?" ꯃꯃꯥꯅ ꯂꯥꯎꯔꯤꯕꯗꯨ ꯇꯥꯗꯕꯤ ꯑꯔꯅꯥꯕꯀꯤ ꯒꯥꯔꯤ ꯃꯃꯥꯡꯗꯨꯗ ꯃꯈꯨꯠ ꯑꯅꯤ ꯊꯥꯡꯒꯠꯂꯒ ꯉꯥꯏꯈꯣ ꯍꯥꯏꯕꯒꯨꯝ ꯂꯦꯞꯁꯤꯜꯂꯤ꯫ ꯑꯔꯅꯥꯕꯁꯨ ꯊꯣꯏꯕꯤ ꯂꯦꯞꯂꯛꯄꯗꯨꯗ ꯒꯥꯔꯤꯗꯨ ꯈꯥꯝꯃꯤ꯫ ꯊꯣꯡꯅꯥꯎꯗꯨꯗꯒꯤ ꯃꯃꯥꯏ ꯈꯖꯤꯛ ꯆꯦꯞꯊꯔꯛꯇꯨꯅ ꯀꯔꯤ ꯂꯩꯔꯦ ꯍꯥꯏꯕꯒꯨꯝ ꯌꯦꯡꯂꯛꯏ꯫ ꯊꯣꯏꯕꯤ ꯄ꯭ꯔꯞ ꯄ꯭ꯔꯞ ꯆꯪꯁꯤꯜꯂꯤ꯫ "ꯀꯩꯗꯧꯔꯦ? ꯌꯥꯝꯕꯨꯡ ꯊꯦꯡꯉꯛꯇꯣꯏꯔꯣ?" "ꯀꯩꯒꯤꯅꯣ? ꯊꯦꯡꯉꯛꯇꯣꯏꯔꯕ?" "ꯍꯥꯏꯕ ꯉꯝꯗꯦ꯫" "ꯌꯥꯝꯕꯨꯡ ꯊꯦꯡꯉꯛꯀꯅꯣꯅ ꯍꯥꯏꯒꯦ ꯇꯧꯅꯤ꯫" ꯑꯔꯅꯥꯕ ꯆꯦꯞꯊꯔꯝꯕ ꯃꯃꯥꯏꯗꯨ ꯇꯞꯅ ꯅꯣꯟꯈꯠꯈꯤ꯫ ꯑꯗꯨꯒ ꯒꯥꯔꯤꯗꯨ ꯊꯧꯒꯦ ꯍꯥꯏ ꯇꯧꯕꯒ ꯊꯣꯏꯕꯤ ꯍꯥꯊꯨ ꯍꯥꯊꯨꯅ ꯑꯃꯨꯛ ꯍꯥꯏꯖꯤꯜꯂꯛꯏ꯫ "ꯌꯥꯝꯕꯨꯡ!" ꯑꯔꯅꯥꯕ ꯊꯣꯏꯕꯤꯗ ꯈꯪꯌꯦꯡ ꯌꯦꯡꯂꯛꯏ꯫ "ꯌꯥꯝꯕꯨꯡ, ꯌꯨ ꯊꯛꯂꯛꯀꯅꯣꯅ ꯍꯥꯏꯒꯦ ꯇꯧꯅꯤ, ꯏꯁꯥꯗꯣ ꯐꯠꯇ꯭ꯔꯗꯤ꯫" ꯑꯔꯅꯥꯕ ꯄꯤꯁꯨꯝ ꯁꯨꯡꯂꯞ ꯌꯦꯡꯂꯝꯂꯒ ꯒꯥꯔꯤꯗꯨ ꯊꯧꯗꯣꯛꯇꯨꯅ ꯊꯣꯛꯈꯤ꯫ ꯊꯣꯏꯕꯤ ꯃꯆꯤꯟ ꯃꯆꯥꯗꯨ ꯄꯩꯊꯣꯛꯇꯨꯅ ꯏꯁꯧ ꯃꯆꯥ ꯑꯃ ꯂꯥꯡꯍꯧꯔꯤ꯫ "ꯃꯥꯒꯤ ꯐꯅꯕ ꯍꯥꯏꯕꯤꯔꯒ ꯁꯨꯛꯇꯅꯒ ꯇꯧꯏꯅꯦ, ꯄꯛꯇꯕ ꯍꯥꯏꯁꯤꯅꯤ꯫ ꯀꯩ ꯀꯥꯟꯅꯕ ꯂꯦꯝꯊꯨꯔꯤ ꯁꯥꯖꯩꯅꯣ ꯈꯪꯗꯦ꯫ ꯑꯦꯟꯁꯥꯡ ꯃꯣꯔꯣꯛ ꯇꯞꯇꯥꯈꯩ ꯍꯥꯞꯆꯤꯜꯂꯒ ꯄꯤꯖꯅꯤꯀꯣ ꯉꯁꯤ꯫" "ꯍꯩ, ꯌꯥꯗ꯭ꯔꯤꯕꯔꯅꯦ ꯍꯦ ꯆꯪꯉꯛꯄ?" "ꯆꯪꯉꯛꯑꯒꯦꯍꯦ꯫ ꯀꯩꯅꯣꯅꯦ?" "ꯅꯠꯇꯦ, ꯃꯤ ꯊꯕꯛ ꯆꯠꯂꯝꯗꯥꯏꯁꯤꯗ ꯀꯔꯤ ꯑꯃꯨꯛ ꯍꯥꯏꯔꯨꯔꯤꯅꯣ?" "ꯌꯨ ꯊꯛꯂꯛꯀꯅꯨ ꯍꯥꯏꯔꯨꯏꯅꯦ꯫" "ꯍꯩꯃꯥ, ꯍꯩꯃꯥ!" ꯃꯦꯝꯇꯣꯟ ꯃꯈꯨꯠꯅ ꯊꯕꯥꯛꯇꯨꯗ ꯇꯞꯂꯞ ꯊꯥꯏ꯫ ꯃꯁꯤꯒꯤ ꯑꯉꯥꯡꯁꯤꯗꯤꯕ꯫" "ꯍꯥꯏꯗ꯭ꯔꯗꯤ ꯀꯩꯅꯣ? ꯃꯥꯅ ꯌꯨ ꯊꯛꯆꯜꯂ ꯂꯥꯛꯑꯅꯤ, ꯆꯥꯛꯁꯨ ꯐꯖꯅ ꯆꯥꯔꯔꯣꯏ꯫ ꯀꯅꯥꯅ ꯋꯥꯒꯦ? ꯑꯩꯈꯣꯏꯅ ꯋꯥꯗ꯭ꯔꯣ?" "ꯍꯦ, ꯌꯥꯔꯦ, ꯌꯥꯔꯦꯀꯣ꯫ ꯅꯆꯤꯟꯗꯣ ꯅꯣꯡꯉꯥꯟꯕꯗꯒꯤ ꯉꯥꯡꯂꯤꯕꯅꯤ꯫ ꯋꯥꯔꯅꯤ, ꯆꯤꯟꯗꯣ ꯄꯣꯊꯥꯍꯜꯂꯨꯔꯣ꯫" "ꯑꯁꯦꯡꯕ ꯍꯥꯏꯖꯕꯅꯤ ꯀꯩꯅꯣ ꯑꯩꯈꯣꯏꯗꯤ꯫" "ꯌꯥꯔꯦ ꯍꯥꯏꯕꯅꯤꯅꯦꯍꯦ, ꯑꯕꯦꯝ ꯅꯪꯕꯣ꯫" "ꯍꯣꯏꯃꯤ, ꯀꯟꯅ ꯉꯥꯡꯅꯨ ꯀꯩꯗꯧꯔꯒꯦ? ꯃꯤꯅ ꯏꯕꯥꯅꯤ ꯈꯠꯅꯕ ꯃꯥꯟꯈꯤꯅꯦ꯫" "ꯑꯕꯦꯝ, ꯏꯃꯥ ꯋꯥ ꯍꯥꯏꯒꯦ꯫ ꯅꯪ ꯌꯥꯝꯕꯨꯡꯗ ꯋꯥ ꯍꯥꯏꯕꯗ ꯌꯦꯡꯂ ꯌꯦꯡꯂꯒ ꯍꯥꯏꯌꯨ꯫ ꯅꯪ ꯌꯥꯝꯕꯨꯡꯒꯤ ꯄꯨꯛꯅꯤꯡ ꯈꯖꯤꯛ ꯁꯣꯛꯀꯗꯕ ꯋꯥꯗꯤ ꯏꯃꯥ ꯏꯆꯥꯒꯤ ꯆꯤꯟꯗꯒꯤ ꯊꯣꯛꯍꯟꯒꯨꯝꯁꯤ꯫ ꯆꯥꯛ ꯆꯔꯥ ꯑꯃ ꯆꯥꯗꯨꯅ ꯃꯤꯑꯣꯏꯕ ꯑꯣꯏꯅ ꯍꯤꯡꯕ ꯉꯝꯂꯤꯕꯁꯦ, ꯃꯁꯤ ꯋꯥꯈꯜ ꯈꯟꯊꯁꯤꯀꯣ꯫" ꯊꯣꯏꯕꯤ ꯃꯃꯥꯗ ꯃꯨꯟꯅ ꯌꯦꯡꯂꯛꯏ꯫ "ꯆꯪꯉꯣ, ꯆꯪꯉꯣ, ꯀꯣꯟ ꯐꯦꯡꯉꯝꯗ꯭ꯔꯤꯕꯅꯤ꯫ ꯏꯍꯦ, ꯅꯪ ꯌꯥꯝꯕꯨꯡꯅ ꯆꯥꯔꯝꯕꯩ ꯀꯣꯟꯁꯤꯡꯗꯨꯁꯨ ꯑꯃꯨꯛꯇ ꯂꯣꯏꯁꯤꯜꯂꯨꯔꯣ, ꯄꯨꯟꯅ ꯐꯦꯡꯗꯣꯛꯅꯕ꯫" ꯑꯣꯐꯤꯁꯇꯅꯤ꯫ ꯅꯣꯡ ꯅꯤꯅꯤ ꯃꯁꯥ ꯉꯝꯗꯦ ꯍꯥꯏꯗꯨꯅ ꯑꯣꯐꯤꯁ ꯂꯥꯛꯎꯗꯕꯅ ꯊꯕꯛꯇꯤ ꯑꯗꯨꯛꯀꯤ ꯃꯇꯤꯛ ꯌꯥꯝꯂꯝꯂꯤ꯫ ꯃꯁꯥꯗꯨ ꯈꯔꯒ ꯍꯩꯅꯤꯡꯗꯕꯒ ꯍꯦꯟꯅ ꯃꯊꯥ ꯁꯥꯏ꯫ ꯐꯣꯟꯗꯨ ꯂꯧꯊꯣꯛꯇꯨꯅ ꯀꯣꯜ ꯇꯧꯏ꯫ "ꯔꯨꯝꯗ ꯑꯝꯇ ꯆꯪꯉꯛꯑꯣ꯫" ꯐꯣꯟꯗꯨ ꯇꯦꯕꯜ ꯃꯊꯛꯇꯨꯗ ꯊꯝꯂꯒ ꯃꯁꯥꯗꯨ ꯆꯤꯌꯔꯗꯨꯗ ꯄꯨꯟꯅ ꯉꯥꯊꯗꯨꯅ ꯐꯝꯂꯦ꯫ ꯃꯤꯀꯨꯞ ꯐꯥꯗꯦ꯫ ꯃꯌꯥ ꯏꯍꯤ ꯍꯤꯒꯠꯂꯒ ꯃꯉꯛ ꯍꯥꯟꯅ ꯂꯤꯠꯁꯤꯜꯂꯛꯏ꯫ "ꯑꯩꯈꯣꯏ ꯁꯥꯔ, ꯑꯩꯕꯨ ꯀꯧꯕꯤꯕ꯭ꯔꯣ?" ꯑꯔꯅꯥꯕ ꯕꯤꯛꯇꯔꯗ ꯐꯠ ꯌꯦꯡꯂꯛꯏ꯫ ꯕꯤꯛꯇꯔ ꯆꯪꯁꯤꯜꯂꯛꯇꯨꯅ ꯅꯥꯀꯟꯒꯤ ꯆꯤꯌꯔꯗꯨꯗ ꯐꯝꯊꯩ꯫ "ꯀꯩꯗꯧꯔꯦ ꯃꯍꯥꯁꯣꯏ?" "ꯑꯁꯨꯛ ꯌꯥꯝꯕ ꯐꯥꯏꯜ ꯃꯌꯥꯝꯁꯦ ꯈꯔ ꯌꯦꯡꯁꯤꯟꯒꯦ ꯍꯥꯏꯗ꯭ꯔꯒ ꯑꯩꯒꯤ ꯈꯛꯂꯝꯃꯤꯁꯦ ꯀꯩꯒꯤꯅꯣ?" "ꯀꯌꯥꯗ ꯐꯥꯎꯈ꯭ꯔꯕ? ꯈꯨꯅꯤꯡꯁꯤꯅꯀꯣ ꯅꯈꯥꯡꯗꯨꯗꯅꯦ ꯗꯛꯁ ꯂꯥꯎꯅ ꯄꯤꯛꯁꯤꯜꯂꯛꯀꯅꯤꯍꯦ꯫" "ꯀꯩꯕ?" "ꯅꯅꯥꯏꯅ ꯂꯣꯏꯅ ꯂꯣꯏꯖꯔꯕꯅꯤ ꯈꯪꯉꯕꯣ? ꯑꯩꯈꯣꯏ ꯁꯥꯍꯦꯕꯀꯤ ꯄꯤꯛꯇꯛ ꯇꯧꯕ ꯁꯥꯏꯟ ꯑꯃꯃꯝ ꯂꯪꯁꯤꯟꯕꯤꯔꯛꯑꯣꯅ ꯊꯝꯖꯔꯤꯕꯅꯤ ꯁꯥꯔꯕꯨ꯫" ꯑꯔꯅꯥꯕ ꯇꯞꯅ ꯅꯣꯛꯂꯛꯏ꯫ "ꯍꯥꯎꯇꯦꯗ ꯈꯨꯅꯣꯛꯇꯣ꯫ ꯏꯁꯧ ꯍꯥꯟꯅ ꯄꯥꯏꯁꯤꯜꯂꯛꯏ, ꯑꯗꯨꯒ thank you ꯐꯥꯎ ꯍꯥꯏꯅꯤꯡꯗꯕ ꯆꯟꯗꯥꯟ ꯍꯥꯏꯁꯤꯅꯤ꯫" "ꯅꯪꯉꯣꯟꯗꯕꯨ ꯑꯃꯨꯛ ꯏꯅꯧ ꯅꯧꯅ ꯊꯦꯡꯀ꯭ꯌꯨꯒ ꯍꯥꯏꯈꯤꯗ꯭ꯔꯣ?" "ꯍꯥꯏꯔꯔꯣꯏ ꯈꯜꯂꯦꯅ ꯀꯣꯛ ꯍꯥꯏꯔꯣꯅꯦ꯫" ꯑꯔꯅꯥꯕ ꯑꯃꯨꯛꯀꯁꯨ ꯅꯣꯛꯂꯛꯏ꯫ "ꯅꯁꯥꯗꯤ ꯈꯔ ꯅꯨꯡꯉꯥꯏꯔꯕꯣ?" "ꯅꯨꯡꯉꯥꯏꯍꯜꯂꯒꯦ꯫" "ꯍꯤꯗꯥꯛ ꯊꯛꯄ ꯈꯔ ꯂꯦꯞꯄꯣ꯫" ꯑꯔꯅꯥꯕ ꯄꯥꯎꯈꯨꯝ ꯄꯤꯔꯛꯇꯦ꯫ ꯕꯤꯛꯇꯔ ꯃꯈꯥ ꯇꯥꯔꯛꯏ꯫ "ꯅꯁꯥꯒ ꯆꯥꯟꯅꯗ꯭ꯔꯦ ꯈꯪꯉꯗꯤ ꯅꯁꯥꯅ ꯀꯟꯇ꯭ꯔꯣꯜ ꯇꯧꯗꯧꯅꯤ꯫ ꯑꯉꯥꯡ ꯃꯆꯥꯗꯧꯅ ꯁꯨꯝ ꯍꯥꯏꯅꯩꯁꯦ ꯏꯀꯥꯏꯗ꯭ꯔꯥ ꯍꯥꯏ ꯋꯥꯅꯦ꯫" "ꯇꯨꯝꯕ ꯌꯥꯗꯦ꯫ ꯃꯥꯅ ꯑꯩꯕꯨ ꯇꯨꯝꯍꯜꯂꯤꯅꯤ꯫ ꯑꯗꯨꯅ ꯅꯁꯥꯗ ꯀꯔꯤ ꯆꯩꯅꯥ ꯄꯤꯔꯛꯑꯦ ꯍꯥꯏꯕꯗꯨꯗꯤ ꯅꯪ ꯈꯪꯕ꯭ꯔꯥ?" "ꯈꯪꯉꯤ, ꯄꯤꯁꯅꯨ꯫ ꯍꯧꯖꯤꯛꯀꯤ ꯈꯛ ꯈꯜꯂꯒ ꯍꯤꯡꯒꯅꯨ ꯚꯥꯏ꯫ ꯏꯃꯤꯠꯁꯤꯅ ꯎꯔꯤꯉꯩ ꯃꯤꯀꯨꯞꯁꯤ ꯐꯥꯎꯒꯤ ꯈꯛ ꯈꯜꯂꯒ ꯍꯤꯡꯗ꯭ꯔꯗꯤ ꯃꯪꯂꯥꯟ ꯑꯃꯗ ꯂꯩꯔꯤꯕ ꯇꯨꯡꯒꯤ ꯈꯟꯒꯗ꯭ꯔꯣ? ꯇꯨꯡꯒꯤ ꯈꯟꯗ꯭ꯔꯗꯤ ꯃꯃꯥꯡꯒꯤ ꯈꯟꯒꯗ꯭ꯔꯣ? ꯀꯩꯗꯧꯅꯗꯣꯏꯕ? ꯅꯪꯁꯦ ꯐꯥꯔꯒ ꯄꯨꯁꯤꯜꯂꯒ ꯔꯨꯝ ꯑꯃꯗ ꯊꯝꯂꯒꯅꯦ꯫" "ꯀꯩꯗꯧꯗꯣꯏꯕ?" "ꯔꯨꯝꯗꯨꯗ ꯅꯨꯄꯤ ꯑꯃꯁꯨ ꯊꯝꯂꯦꯗꯅ, ꯑꯗꯨꯒ ꯅꯣꯡꯉꯥꯜꯂꯒ ꯊꯥꯗꯣꯛꯂꯕ꯫ ꯑꯗꯨ ꯑꯣꯏꯗꯤ ꯑꯗꯨꯝ ꯆꯦꯜꯂꯦ꯫ ꯑꯗꯨ ꯑꯣꯏꯗꯤ ꯅꯪ ꯈꯔꯗꯤ ꯍꯥꯏꯅ ꯇꯥꯅꯕ ꯌꯥꯔꯅꯤꯗꯅ꯫" ꯈꯖꯤꯛ ꯅꯣꯛꯐꯦꯠ ꯇꯧꯗꯨꯅ ꯍꯥꯏꯔꯛꯑꯦ, "ꯋꯥꯈꯜ ꯐꯥꯎꯗꯤ꯫" "ꯑꯋꯦꯟꯀꯤꯅꯤꯅꯦ ꯍꯥꯏꯁꯦ꯫" ꯑꯔꯅꯥꯞ ꯇꯞꯅ ꯅꯣꯛꯂꯛꯑꯦ꯫ "ꯄꯤꯛꯇ꯭ꯔꯨ ꯄꯤꯛꯂꯤꯉꯩꯗꯒꯤ ꯂꯣꯏꯅꯔꯛꯂꯕ ꯅꯈꯣꯏ ꯃꯌꯥꯝꯁꯤꯅ ꯐꯥꯎ ꯉꯥꯡꯅꯕ ꯉꯝꯗ꯭ꯔꯦꯅ ꯀꯣꯏꯂꯥꯎ ꯂꯥꯎꯔꯕ ꯑꯩꯕꯨ ꯃꯤꯀꯨꯞ ꯑꯃꯗ ꯊꯦꯡꯅꯕ ꯃꯤꯗꯨꯅ ꯑꯩꯕꯨ ꯉꯥꯡꯅꯕ ꯉꯝꯅꯤ ꯍꯥꯏꯅ ꯊꯥꯖꯔꯤꯕ ꯅꯪꯁꯤꯁꯨ ꯑꯉꯛꯄꯅꯤꯅꯦ꯫ ꯆꯨꯝꯕ ꯖꯥꯠꯅꯤꯅꯦ ꯑꯁꯤꯁꯨ꯫ ꯑꯇꯣꯞꯄ ꯃꯤ ꯄꯨꯁꯤꯜꯂꯛꯑꯅꯨ꯫ ꯑꯣꯏꯕ ꯌꯥꯔꯣꯏꯗꯕ ꯋꯥꯗꯤ ꯉꯥꯡꯂꯅꯨ꯫ ꯋꯥ ꯃꯥꯡꯂꯒ ꯇꯣꯛꯂꯅꯤ꯫ ꯑꯣꯏꯊꯣꯛꯄ ꯌꯥꯕ ꯋꯥꯗꯨꯈꯛ ꯃꯆꯪ ꯑꯣꯏꯅ ꯉꯥꯡꯁꯤ꯫ ꯑꯩꯕꯨ ꯌꯥꯝꯅ ꯂꯝ ꯍꯦꯜꯂꯕ꯭ꯔꯅꯦ?" "ꯍꯥꯏꯐꯦꯠ ꯂꯨꯔꯤꯅꯦ ꯋꯥꯍꯪꯁꯦ꯫ ꯀꯣꯐꯤ ꯊꯛꯁꯤꯔꯥ?" ꯚꯤꯛꯇꯔꯅ, "ꯆꯥꯛ ꯆꯥꯔꯛꯇ꯭ꯔꯤꯕ ꯍꯥꯏꯁꯤꯕꯣ?" "ꯈꯔ ꯆꯥꯔꯛꯏ꯫" "ꯈꯔꯗꯤ ꯀꯩꯒꯤꯅꯣ? ꯐꯖꯅ ꯆꯥꯕ ꯌꯥꯗ꯭ꯔꯣ?" "ꯀꯌꯥ ꯆꯥꯅꯤꯡꯗꯦꯗ꯫" "ꯑꯦꯟꯁꯥꯡ ꯍꯥꯎꯇꯕꯩꯔꯣ?" "ꯍꯥꯎꯏꯗ꯫" "ꯍꯣꯏꯅꯦ, ꯑꯕꯦꯝꯅ ꯊꯣꯡꯕ ꯑꯦꯟꯁꯥꯡ ꯍꯥꯎꯗꯤ ꯍꯥꯎꯒꯟꯕꯅꯦꯕ꯫" "ꯍꯥꯎꯏ꯫ ꯅꯪꯁꯨ ꯊꯛꯁꯦ ꯍꯥꯏꯕꯅꯤ꯫" "ꯑꯩꯁꯨ ꯊꯛꯇ꯭ꯔꯗꯤ ꯌꯦꯡꯂꯒ ꯇꯤꯟ ꯌꯣꯠꯂꯒ ꯂꯩꯔꯣ ꯍꯥꯏꯔꯣ?" ꯅꯨꯡꯊꯤꯜꯒꯤ ꯃꯇꯝꯅꯤ꯫ ꯊꯣꯏꯕꯤ ꯐꯤ ꯀꯟꯅ ꯁꯥꯔꯤ꯫ ꯃꯦꯝꯇꯣꯟꯁꯨ ꯃꯤꯒꯤ ꯌꯨꯝ ꯁꯥꯐꯝꯗ ꯂꯩꯕꯥꯛ ꯍꯣꯟꯕ ꯆꯠꯈꯤ꯫ ꯆꯅꯨ ꯃꯈꯨꯠꯅ ꯆꯦꯔꯪꯗ ꯀꯔꯤ ꯀꯔꯤꯅꯣ ꯈꯔ ꯄꯥꯏꯔꯒ ꯂꯥꯛꯑꯦ꯫ "ꯀꯨꯝꯊꯔꯛꯑꯣ꯫" "ꯑꯩꯃꯥ, ꯂꯥꯛꯄꯒ ꯑꯝꯇ ꯈꯪꯍꯧꯗꯦꯅꯦ꯫" "ꯂꯣꯟꯅ ꯂꯥꯛꯄ꯫ ꯏꯃꯥꯗꯤ?" "ꯊꯕꯛ ꯆꯠꯈꯤ꯫" "ꯅꯥꯎꯕꯤꯗꯤ?" "ꯃꯃꯥꯟꯅꯕꯤꯒ ꯑꯦꯛꯖꯥꯝ ꯂꯣꯏꯕꯒꯤ ꯆꯥꯛ ꯆꯥꯔꯅꯤꯅ ꯀꯔꯤ ꯀꯔꯤꯅꯣ ꯂꯩꯅꯤꯅ ꯆꯠꯈꯤꯕꯅꯤ꯫" "ꯏꯍꯦ, ꯑꯩꯗꯤ ꯏꯐꯥꯎꯕ ꯀꯥꯎꯊꯣꯛꯔꯦ꯫ ꯉꯥꯏꯈꯣꯀꯣ꯫" ꯊꯣꯏꯕꯤ ꯏꯈꯪ ꯈꯪꯅ ꯐꯨꯛ ꯍꯧꯒꯠꯈꯤ꯫ ꯏꯃꯨꯡꯗꯒꯤ ꯃꯥꯒꯤ ꯐꯣꯟꯗꯨ ꯂꯧꯊꯣꯛꯇꯨꯅ ꯀꯣꯜ ꯇꯧꯒꯗꯕꯒꯤ ꯆꯅꯨꯒꯤ ꯃꯅꯥꯛꯇ ꯐꯝꯊꯔꯛꯏ꯫ "ꯀꯅꯥꯗꯅꯣ?" ꯅꯥꯎꯕꯤꯗꯣ ꯃꯃꯥꯟꯅꯕꯤ ꯍꯣꯏꯗ ꯆꯠꯅꯅꯦꯅ ꯍꯥꯏꯕꯅꯦꯕ꯫ ꯑꯗ ꯏꯃꯥꯅ ꯌꯥꯝꯕꯨꯡꯗ ꯍꯥꯟꯅ ꯍꯥꯏꯌꯨ ꯍꯥꯏꯕꯅꯦ꯫ ꯑꯩ ꯀꯥꯎꯔꯤꯁꯤ ꯌꯦꯡꯉꯨꯅꯦ꯫ ꯌꯥꯝꯕꯨꯡꯅ ꯆꯩꯔꯛꯑꯗꯤ ꯀꯝꯗꯧꯅꯤ? ꯉꯁꯥꯏꯅ ꯍꯥꯏꯕ ꯌꯥꯗ꯭ꯔꯅꯦ ꯅꯪꯁꯨ? ꯑꯗꯨꯅꯦ, ꯀꯥꯎꯔꯤꯅꯦ ꯍꯥꯏꯕ꯫ ꯐꯣꯟ ꯇꯧꯔꯒ ꯍꯥꯏꯔꯣꯗꯅ꯫ ꯊꯣꯏꯕꯤ ꯑꯔꯅꯕꯇ ꯀꯣꯜ ꯇꯧꯔꯛꯏ꯫ ꯑꯔꯅꯕ ꯐꯥꯏꯜ ꯈꯔ ꯌꯦꯡꯂꯝꯕꯅꯤ, ꯀꯣꯜ ꯂꯥꯛꯄꯗꯨꯗ ꯄꯥꯏꯈꯠꯂꯛꯏ꯫ ꯑꯕꯦꯝ, ꯀꯩꯗꯧꯔꯦ? ꯀꯩꯅꯣꯅꯦ, ꯅꯥꯎꯕꯤꯗꯣ꯫ ꯅꯥꯎꯕꯤ ꯀꯩꯗꯧꯔꯕ? ꯑꯦꯛꯖꯥꯝ ꯂꯣꯏꯕꯒꯤ ꯆꯥꯛ ꯆꯥꯅꯅꯤꯅ ꯍꯥꯏꯕ꯫ ꯀꯗꯥꯏꯗ? ꯑꯁꯤ ꯈꯨꯟ ꯊꯪꯅꯕꯒꯤ ꯃꯃꯥꯟꯅꯕꯤ ꯍꯣꯏꯗ꯫ ꯅꯥꯎꯕꯤꯗꯤ? ꯊꯣꯏꯕꯤ ꯃꯤꯍꯨꯜ ꯁꯨꯗ꯭ꯔꯦ꯫ ꯄꯣꯠ ꯂꯩꯅꯤꯅ ꯆꯠꯈꯤꯌꯦ꯫ ꯑꯩꯉꯣꯟꯗ ꯍꯥꯟꯅ ꯍꯥꯏꯔꯝꯗꯅ ꯆꯥꯛ ꯆꯥꯅꯅꯤꯅ ꯄꯣꯠ ꯂꯩꯕ ꯆꯠꯈ꯭ꯔꯕ ꯅꯠꯇ꯭ꯔꯣ? ꯑꯗꯨꯒ ꯑꯃꯨꯛ ꯍꯥꯏꯔꯛꯏꯁꯤꯅ ꯀꯔꯤꯒꯤ? ꯅꯠꯇꯤꯌꯦ ꯌꯥꯝꯕꯨꯡ꯫ ꯏꯃꯥꯒ ꯅꯥꯎꯕꯤꯒꯅ ꯍꯥꯏꯌꯨꯅ ꯍꯥꯏꯔꯝꯕꯅꯦ꯫ ꯀꯨꯏꯔꯕꯅꯦ꯫ ꯑꯩꯅ ꯀꯥꯎꯊꯣꯛꯂꯨꯕꯒꯤꯅꯦ꯫ ꯐꯔꯦ, ꯊꯝꯃꯣ꯫ ꯀꯩꯒꯤꯅꯣ ꯌꯥꯝꯕꯣ? ꯃꯈꯥ ꯇꯥꯕ ꯅꯪꯗꯦ, ꯐꯣꯟꯗꯨ ꯐꯠ ꯀꯛꯈꯤꯕꯅ ꯍꯥꯜꯂꯤ꯫ ꯊꯣꯏꯕꯤ ꯃꯊꯥ ꯁꯥꯔꯦ꯫ ꯃꯈꯣꯏꯅ ꯊꯕꯛ ꯑꯃ ꯆꯠꯄ, ꯊꯕꯛ ꯑꯃ ꯇꯧꯕꯗ ꯑꯔꯅꯥꯞꯇ ꯍꯥꯟꯅ ꯇꯥꯛꯂꯝꯗꯅ ꯑꯃꯨꯛꯇꯁꯨ ꯇꯧꯗꯦ꯫ ꯃꯦꯝꯇꯣꯟꯅꯁꯨ ꯌꯥꯗꯦ꯫ ꯁꯥꯎꯔꯛꯄ꯭ꯔꯥ? ꯎꯝ꯫ ꯀꯩ ꯍꯥꯏꯔꯛꯏꯅꯣ? ꯉꯁꯥꯏꯅ ꯍꯥꯏꯗꯤ ꯍꯥꯏꯅꯤ꯫ ꯁꯥꯎꯕ ꯃꯥꯜꯂꯦ꯫ ꯀꯣꯜ ꯀꯛꯈ꯭ꯔꯦ꯫ ꯅꯥꯎꯕꯤꯗ ꯐꯣꯟ ꯇꯧꯔꯒ ꯍꯥꯏꯔꯁꯤꯔꯣ, ꯌꯥꯝꯕꯨꯡꯅ ꯁꯥꯎꯈ꯭ꯔꯦꯅ? ꯑꯉꯥꯡꯗꯣ ꯃꯃꯥꯟꯅꯕꯤ ꯃꯃꯥꯡꯗꯨꯗ ꯏꯀꯥꯏꯔꯣꯏꯗ꯭ꯔꯣ? ꯑꯗꯨ ꯑꯣꯏꯔꯒꯅ ꯍꯣꯔꯦꯟ ꯐꯅ ꯐꯅꯕ ꯈꯨꯝꯂꯣ꯫ ꯁꯥꯎꯗꯅꯕ ꯐꯖꯅ ꯍꯥꯏꯔꯨꯗꯅ꯫ ꯅꯥꯎꯕꯤ ꯂꯧꯕꯗꯨꯁꯨ ꯌꯥꯝꯕꯨꯡꯒ ꯆꯠꯇ꯭ꯔꯗꯤ ꯌꯥꯔꯣꯏꯌꯦ, ꯅꯨꯃꯤꯗꯥꯡꯅꯤꯅ꯫ ꯏꯃꯥꯗ ꯐꯖꯅ ꯍꯥꯏꯍꯜꯂꯣꯗꯅ꯫ ꯑꯁ, ꯊꯣꯏꯕꯤ, ꯅꯪꯒꯤ ꯂꯥꯏꯕꯛꯁꯤꯗꯤꯕꯀꯣ, ꯁꯨꯃꯥꯏꯅ ꯁꯨꯝ ꯇꯧꯔꯒ ꯂꯩꯔꯗꯧꯔꯦ꯫ ꯈꯣꯟꯊꯤ ꯆꯥꯐꯝꯗꯗ ꯍꯦꯛ ꯃꯔꯩꯔꯗꯅ ꯀꯔꯤ ꯂꯥꯏꯕꯛꯅꯣ ꯈꯪꯗꯦꯃꯤ꯫ ꯌꯥꯝꯕꯨꯡ ꯕꯦꯠꯇꯨꯒꯤ ꯃꯇꯧꯗꯨꯃꯛꯅꯦ꯫ ꯕꯦꯠ ꯍꯥꯏꯁꯤꯅꯤ꯫ ꯃꯀꯣꯛ ꯆꯥꯛꯄ ꯃꯤꯅꯤꯅ ꯌꯥꯝ ꯋꯥꯈ꯭ꯔꯖꯥꯠꯅꯦ ꯂꯩꯃꯤꯟꯅꯕ꯫ ꯈꯖꯤꯛ ꯈꯔꯥꯛꯀ ꯁꯣꯏꯕ ꯌꯥꯕ ꯅꯠꯇꯦ꯫ ꯄꯤꯁꯨꯝ ꯑꯅꯤꯗꯣ ꯑꯔꯩꯈꯩ ꯁꯨꯛꯂꯛꯇꯣꯏꯅꯦ꯫ ꯀꯤꯖꯗꯣꯏꯅꯦ ꯑꯗꯨꯒ꯫ ꯃꯀꯣꯛ ꯆꯥꯛꯄ ꯐꯅꯕ ꯂꯥꯏꯌꯦꯡꯕꯤꯔꯣꯗꯅ ꯅꯪꯅ꯫ ꯊꯣꯏꯕꯤ ꯆꯅꯨꯒꯤ ꯃꯆꯤꯟꯗꯨ ꯐꯠ ꯃꯦꯟꯁꯤꯜꯂꯛꯏ꯫ ꯅꯥꯛ ꯌꯦꯠꯇ ꯀꯅꯥ ꯀꯅꯥ ꯂꯩ ꯍꯥꯏꯅ ꯀꯣꯏꯂꯩ ꯂꯩꯗꯨꯅ ꯌꯦꯡꯂꯤ꯫ ꯆꯅꯨꯗꯤ ꯊꯣꯏꯕꯤꯒꯤ ꯃꯇꯧꯗꯨꯗ ꯁꯤꯊ ꯁꯤꯊ ꯅꯣꯛꯂꯤ꯫ ꯊꯣꯏꯕꯤ ꯆꯅꯨꯗ ꯁꯦꯠ ꯂꯥꯎꯅ ꯊꯥꯏ꯫ "ꯁꯣꯅꯣ ꯅꯨꯄꯤ, ꯅꯪꯕꯨ ꯉꯥꯎꯕ꯭ꯔꯣ? ꯃꯤ ꯇꯥꯔꯗꯤ ꯀꯝꯗꯧꯅꯤ? ꯂꯣꯟꯅ ꯁꯨꯝ ꯊꯝꯂꯒ ꯂꯩ ꯌꯥꯔꯕ꯭ꯔꯣ? ꯅꯣꯡꯃꯗꯤ ꯐꯣꯡꯂꯛꯑꯣꯏꯗ꯭ꯔꯣ ꯍꯥꯏꯁꯦ?" "ꯆꯅꯨ, ꯇꯨꯃꯤꯟ ꯂꯩꯌꯣꯃꯤ꯫ ꯑꯗꯨꯏ ꯋꯥꯗꯨꯀꯣ, ꯅꯪ ꯇꯟꯖꯥ ꯃꯦꯟꯖꯥ ꯈꯪꯗꯅ ꯆꯒꯠꯅꯔꯛꯀꯅꯨ꯫ ꯏꯃꯥ ꯑꯃꯗꯤ ꯌꯥꯝꯕꯨꯡꯒꯤ ꯅꯥꯀꯣꯡ ꯌꯧꯈ꯭ꯔꯗꯤ ꯃꯤꯀꯨꯞꯇꯨꯗ ꯑꯩ ꯑꯗꯨꯝ ꯁꯤꯔꯦ꯫ ꯃꯤꯀꯤ ꯊꯤ!" ꯑꯣꯐꯤꯁꯇꯒꯤ ꯌꯨꯝ ꯍꯜꯂꯒꯦ ꯊꯣꯔꯛꯄꯅꯤ꯫ ꯏꯂꯤꯅꯥꯅ, "ꯁꯥꯔ꯫" ꯑꯔꯅꯕ ꯆꯠꯂꯝꯕꯗꯨ ꯆꯞ ꯂꯦꯞꯄꯤ꯫ "ꯀꯩꯗꯧꯔꯦ?" "ꯍꯌꯦꯡ 10 AMꯗ CM ꯌꯥꯎꯕ ꯃꯤꯇꯤꯡꯅꯤ ꯍꯥꯏ꯫ ꯁꯥꯔ ꯀꯥꯎꯒꯗ꯭ꯔꯥꯅ ꯅꯤꯡꯁꯤꯡꯖꯕꯅꯤ꯫" "ꯀꯥꯎꯗꯦ꯫" ꯑꯔꯅꯕ ꯄ꯭ꯔꯞ ꯄ꯭ꯔꯞ ꯊꯣꯛꯈ꯭ꯔꯦ꯫ ꯚꯤꯛꯇꯔꯁꯨ ꯑꯔꯅꯕꯀ ꯄꯨꯟꯅ ꯊꯣꯛꯃꯤꯟꯅꯈ꯭ꯔꯦ꯫ ꯏꯂꯤꯅꯥ ꯑꯔꯅꯕꯅ ꯆꯠꯈꯤꯕ ꯃꯥꯏꯀꯩꯗꯨꯗ ꯃꯃꯤꯠ ꯀꯨꯞꯇ ꯌꯦꯡꯖꯍꯧꯔꯤ꯫ ꯅꯥꯀꯟꯗꯒꯤ, "ꯅꯃꯤꯠ ꯆꯥꯛꯇ꯭ꯔꯤꯕꯣ ꯅꯪꯕꯣ? ꯇꯨꯝꯁꯤꯟꯈ꯭ꯔꯅꯤꯌꯦ꯫" ꯏꯂꯤꯅꯥ ꯅꯣꯛꯂꯛꯂꯗꯨꯅ, "ꯃꯤꯠꯀꯁꯦ ꯆꯥꯛꯀꯦꯁꯨ ꯆꯥꯛꯆꯔꯁꯅꯨꯗ, ꯃꯁꯨꯝ ꯂꯥꯡꯒꯤꯅꯤ꯫ ꯃꯁꯥ ꯈꯪꯅ ꯅꯨꯡꯁꯤꯕꯁꯤꯁꯨ ꯃꯍꯥꯎ ꯑꯃꯅꯤꯅꯦ, ꯍꯥ? ꯈꯪꯂꯛꯄ ꯃꯤꯀꯨꯞꯇꯅ ꯑꯣꯐꯤꯁꯁꯦ ꯕꯥꯏ ꯍꯥꯏꯗꯨꯅꯤ꯫" "ꯍꯦꯔꯥ, ꯑꯣꯟꯊꯣꯛ ꯑꯣꯟꯊꯣꯛꯄ ꯁꯣꯏ ꯁꯣꯏ ꯂꯥꯎꯕ ꯋꯥꯒ ꯍꯥꯏꯔꯛꯀꯅꯨꯀꯣ꯫ ꯃꯨꯠꯁꯦ ꯑꯔꯣꯏꯕꯤ ꯅꯨꯡꯉꯥꯏꯔꯤꯀꯥꯟꯁꯤꯗ꯫" "ꯐꯥꯒꯤ ꯇꯧꯕꯅꯦ, ꯏꯕꯥꯅꯤꯁꯨ ꯍꯜꯂꯁꯤꯔꯣ? ꯑꯩꯒꯤ ꯕꯦꯒꯇꯣ ꯁꯤꯠꯇ ꯂꯩꯍꯧꯔꯤꯌꯦ, ꯑꯝꯇ ꯂꯧꯊꯣꯔꯛꯈꯤꯒꯦ꯫" "ꯁꯤꯗ ꯉꯥꯏꯔꯝꯃꯒꯦꯀꯣ, ꯊꯨꯅ ꯊꯣꯔꯛꯑꯣ꯫" "ꯍꯣꯏ꯫" ꯅꯨꯃꯤꯗꯥꯡ ꯐꯅ ꯊꯦꯡꯂꯗꯨ ꯐꯥꯎꯕ ꯑꯔꯅꯥꯕ ꯍꯟꯖꯤꯜꯂꯛꯇ꯭ꯔꯦ꯫ ꯊꯣꯏꯕꯤ ꯃꯊꯥ ꯁꯥꯔꯦ, ꯃꯁꯥꯗꯣ ꯄꯥꯈꯠꯄꯅꯁꯨ ꯌꯥꯗ꯭ꯔꯦ꯫ "ꯍꯥꯏꯔꯝꯕ ꯋꯥꯅ ꯑꯃ, ꯅꯪꯅ ꯇꯧꯔꯝꯕꯅ ꯑꯃ꯫" "ꯑꯩꯁꯨ ꯀꯥꯎꯊꯣꯛꯂꯨꯕꯅꯦ, ꯏꯃꯥ꯫" "ꯑꯗꯨꯕꯨ ꯐꯣꯟꯗꯨ ꯇꯧꯔꯒ ꯍꯪꯉꯨ ꯍꯥꯏꯕꯅꯤꯅꯦꯍꯦ꯫" "ꯉꯁꯥꯏꯗꯩ ꯇꯧꯔꯤꯅꯦ, ꯑꯣꯐ ꯑꯗꯨꯝ ꯍꯥꯏꯔꯛꯑꯦ꯫" "ꯑꯕꯦꯝ, ꯏꯃꯥꯅ ꯀꯌꯥꯔꯛ ꯍꯟꯖꯤꯟ ꯍꯟꯖꯤꯟ ꯍꯥꯏꯕꯗꯨꯅꯤ꯫ ꯅꯪ ꯌꯥꯝꯕꯨꯡꯒꯤ ꯑꯁꯥꯎꯕ ꯑꯃꯗ ꯏꯃꯥ ꯏꯆꯥꯒꯤ ꯂꯩꯐꯝ ꯂꯩꯔꯣꯏ ꯍꯥꯏꯕꯁꯦ ꯅꯈꯣꯏ ꯀꯥꯎꯒꯅꯨ ꯍꯥꯏꯕꯅꯤꯀꯣ ꯏꯃꯥꯅ꯫ ꯏꯃꯥ ꯏꯆꯥꯒꯤꯗꯃꯛ ꯏꯁꯣꯔꯒꯨꯝꯂꯕ ꯃꯍꯥꯛꯅꯤ ꯍꯥꯏꯕꯁꯦ ꯑꯩꯈꯣꯏ ꯀꯥꯎꯗꯕꯅ ꯐꯕꯅꯤꯀꯣ ꯏꯆꯥꯁꯥ꯫" ꯊꯣꯏꯕꯤ ꯃꯄꯨꯛꯅꯤꯡꯗꯨ ꯈꯔ ꯅꯨꯡꯁꯤꯔꯛꯏ, ꯃꯄꯤ ꯏꯔꯥ ꯆꯦꯜꯂꯛꯏ꯫ "ꯍꯩ, ꯅꯥꯎꯕꯤꯗ ꯀꯣꯜ ꯇꯧ, ꯆꯥꯛ ꯆꯥꯔꯕ꯭ꯔꯥ ꯍꯪꯉꯨ꯫" "ꯅꯥꯎꯕꯤꯁꯨ ꯀꯣꯜ ꯄꯥꯏꯗꯦ, ꯃꯔꯥꯡ ꯃꯔꯥꯡ ꯇꯧꯕꯗ ꯑꯃꯠꯇ ꯇꯥꯔꯝꯂꯔꯣꯏ꯫" ꯏꯕꯥꯅꯤꯁꯨ ꯆꯥꯛ ꯆꯥꯊꯣꯛꯄꯅ ꯐꯔꯣꯏꯗ꯭ꯔꯣ ꯑꯗꯨꯗꯤ?" "ꯏꯃꯥ ꯆꯥꯒꯦꯁꯨ ꯆꯥꯔꯣ, ꯑꯩ ꯀꯣꯟꯅ ꯆꯥꯔꯒꯦ꯫" "ꯍꯩ, ꯏꯊꯟꯇ ꯆꯥꯕ ꯅꯨꯡꯉꯥꯏꯕ ꯍꯧꯅꯗꯦꯀꯣ, ꯀꯣꯟꯅ ꯄꯨꯟꯅ ꯆꯥꯔꯁꯦ ꯑꯗꯨꯗꯤ꯫" ꯃꯃꯥ ꯃꯆꯥꯗꯣ ꯋꯥꯔꯤ ꯁꯥꯟꯅꯔꯤꯉꯩ ꯒꯦꯠꯇꯒꯤ ꯑꯔꯅꯥꯕꯀꯤ ꯒꯥꯔꯤ ꯊꯧꯖꯤꯜꯂꯛꯏ꯫ ꯊꯣꯏꯕꯤ ꯏꯈꯪ ꯈꯪꯉꯤ, ꯃꯤꯍꯨꯟ ꯆꯣꯡꯕ ꯍꯦꯟꯒꯠꯂꯛꯂꯤ꯫ "ꯍꯥꯏ, ꯅꯪꯒꯤ ꯌꯥꯝꯕꯨꯡ ꯂꯥꯛꯂꯦ꯫" ꯒꯥꯔꯤꯗꯣ ꯁꯨꯃꯥꯡꯗ ꯈꯥꯝꯂꯒ ꯅꯥꯎꯕꯤ ꯀꯨꯝꯊꯔꯛꯏ꯫ ꯃꯃꯥ ꯃꯆꯥꯗꯣ ꯉꯛꯂꯞ ꯌꯦꯡꯉꯤ꯫ "ꯆꯦꯅ ꯀꯣꯜ ꯇꯧꯔꯛꯄꯗꯣ ꯑꯩ ꯁꯥꯏꯂꯦꯟꯗ ꯊꯝꯕꯒꯤ ꯇꯥꯍꯧꯗ꯭ꯔꯤꯅꯦ꯫ ꯍꯧꯖꯤꯛꯇ ꯈꯪꯉꯤ꯫ ꯌꯨꯝ ꯌꯧꯗꯧꯔꯦꯅ ꯀꯣꯜ ꯕꯦꯛ ꯇꯧꯔꯛꯇ꯭ꯔꯕꯅꯤ꯫" "ꯅꯪ ꯌꯥꯝꯕꯨꯡꯅ ꯂꯧꯕ ꯂꯥꯛꯄ꯭ꯔꯣ?" "ꯂꯥꯛꯑꯦ, ꯉꯁꯥꯏ ꯅꯨꯡꯊꯤꯜ ꯀꯣꯜ ꯇꯧꯔꯛꯑꯦ꯫ ꯌꯥꯝꯕꯨꯡꯅ ꯃꯐꯝ ꯀꯗꯥꯏꯗꯅꯣ ꯀꯨꯏꯅ ꯊꯦꯡꯅ ꯂꯩꯕꯁꯨ ꯌꯥꯔꯣꯏꯅ ꯍꯥꯏꯔꯦ꯫ ꯑꯗꯨꯒꯤ ꯅꯨꯃꯤꯠ ꯇꯥꯗ꯭ꯔꯤꯀꯥꯟꯗ ꯆꯥꯛ ꯄ꯭ꯔꯞ ꯄ꯭ꯔꯞ ꯂꯣꯏꯊꯣꯛꯏꯅꯦ꯫" ꯊꯣꯏꯕꯤ ꯄꯨꯛꯅꯤꯡꯗꯨ ꯈꯖꯤꯛ ꯍꯔꯥꯎꯖꯩ, ꯅꯨꯡꯁꯨ ꯅꯨꯡꯁꯤꯔꯛꯂꯤ꯫ ꯑꯔꯅꯥꯕꯅ ꯃꯈꯣꯏꯕꯨ ꯑꯗꯨꯉꯩ ꯃꯇꯝꯗꯒꯤ ꯍꯧꯅ ꯑꯗꯨꯛꯀꯤ ꯃꯇꯤꯛ ꯀꯦꯌꯔ ꯂꯧꯕꯤꯔꯛꯄꯅꯤ꯫ ꯃꯦꯝꯇꯣꯟꯁꯨ ꯃꯄꯨꯛꯅꯤꯡ ꯄꯦꯟꯖꯩ, ꯑꯔꯅꯥꯕꯄꯨ ꯍꯦꯟꯅ ꯇꯧꯕꯤꯃꯜ ꯎꯅꯤꯡꯂꯛꯏ꯫ "ꯐꯔꯦ ꯐꯔꯦ, ꯑꯕꯦꯝ, ꯅꯪ ꯌꯥꯝꯕꯨꯡꯒꯤ ꯆꯥꯛ ꯊꯤꯈ꯭ꯔꯕ ꯅꯠꯇ꯭ꯔꯥ?" ꯑꯔꯅꯥꯕ ꯒꯥꯔꯤꯗꯨ ꯒꯥꯔꯦꯖꯇ ꯊꯅꯝꯂꯒ ꯃꯦꯝꯇꯣꯟ ꯍꯣꯏꯒꯤ ꯃꯅꯥꯛꯇ ꯆꯪꯂꯛꯏ꯫ "ꯍꯩ, ꯅꯥꯎꯕꯤ, ꯇꯨꯜꯗꯨ ꯌꯥꯝꯕꯨꯡꯗ ꯄꯤꯌꯨ꯫" ꯑꯔꯅꯥꯕ ꯐꯪꯊꯔꯛꯂꯗꯨꯅ, "ꯏꯟꯗꯣꯝꯆꯥꯕꯨ ꯅꯨꯡꯊꯤꯜ ꯀꯥꯏ ꯆꯠꯀꯦ?" ꯃꯦꯝꯇꯣꯟ ꯊꯣꯏꯕꯤꯗ ꯐꯠ ꯌꯦꯡꯂꯛꯏ꯫ "ꯊꯕꯛ ꯆꯠꯂꯨꯕꯅꯦ, ꯊꯣꯏꯕ꯫" "ꯆꯥꯛ ꯂꯣꯏꯔꯕ ꯅꯠꯇ꯭ꯔꯣ?" "ꯂꯣꯏꯔꯦ, ꯂꯣꯏꯔꯦ꯫ ꯑꯕꯦꯝ, ꯅꯪ ꯌꯥꯝꯕꯨꯡꯒꯤ ꯆꯥꯛ ꯄꯨꯕꯤꯔꯛꯑꯣ꯫" ꯊꯣꯏꯕꯤ ꯑꯔꯅꯥꯕꯇ ꯃꯨꯟꯅ ꯌꯦꯡꯉꯤ꯫ ꯃꯥꯅ ꯌꯦꯡꯂꯤꯕꯗꯤ ꯑꯇꯩꯒꯤ ꯅꯠꯇꯦ, ꯌꯨ ꯊꯛꯂꯛꯄ꯭ꯔꯥ ꯌꯦꯡꯂꯤꯕꯅꯤ꯫ ꯃꯥꯗꯤ ꯊꯛꯂꯛꯄ ꯋꯥ ꯉꯥꯡꯕ ꯍꯥꯟꯅꯒꯨꯝ ꯇꯧꯗꯦ, ꯈꯖꯤꯛ ꯑꯍꯣꯡꯕ ꯎꯏ꯫ ꯊꯣꯏꯕꯤ ꯇꯞꯅ ꯍꯧꯒꯠꯇꯨꯅ ꯑꯔꯅꯥꯕꯀꯤ ꯆꯥꯛ ꯂꯧꯕ ꯆꯪꯈꯤ꯫ ꯑꯔꯅꯥꯕꯁꯨ ꯍꯧꯒꯠꯇꯨꯅ ꯌꯨꯝꯂꯣꯝꯗ ꯆꯪꯈ꯭ꯔꯦ꯫ "ꯄꯤꯔꯝꯃꯣ, ꯄꯤꯔꯝꯃꯣ꯫ ꯍꯥꯏ, ꯅꯪ ꯌꯥꯝꯕꯨꯡꯅ ꯆꯩꯔꯛꯂꯁꯨ ꯈꯨꯝꯃꯝꯒꯅꯨꯀꯣ꯫" ꯍꯥꯟꯅꯒꯨꯝ ꯑꯣꯏꯔꯝꯂꯕꯗꯤ ꯊꯣꯏꯕꯤ ꯉꯁꯤ ꯋꯥ ꯌꯥꯝꯅ ꯉꯥꯡꯒꯗꯧꯕ ꯃꯐꯝꯅꯤ꯫ ꯑꯗꯨꯕꯨ ꯉꯁꯤꯒꯤ ꯉꯁꯥꯏ ꯃꯥꯅ ꯈꯔ ꯁꯣꯏꯔꯨꯕꯒ ꯀꯤꯕꯒꯤ ꯀꯔꯤꯒ ꯋꯥ ꯉꯥꯡꯗ ꯆꯥꯛꯇꯨ ꯊꯅꯝꯂꯒ ꯊꯣꯛꯈꯤꯒꯦ ꯇꯧꯏ꯫ "ꯉꯥꯏꯈꯣ꯫" ꯊꯣꯏꯕꯤ ꯏꯄꯥ ꯄꯥꯈꯠꯂꯤ, ꯀꯔꯤ ꯍꯥꯏꯔꯛꯀꯗꯒꯦ ꯈꯟꯅ ꯂꯦꯞꯂꯤ꯫ "ꯏꯟꯗꯣꯝꯆꯥꯁꯦ ꯂꯩꯕꯥꯛ ꯍꯣꯟꯕ ꯆꯠꯄ꯭ꯔꯥ?" ꯊꯣꯏꯕꯤ ꯃꯃꯤꯠ ꯈꯪꯂꯥꯎ ꯂꯥꯎꯊꯣꯔꯛꯏ, ꯄꯥꯎꯈꯨꯝ ꯄꯤꯕ ꯉꯝꯗ ꯂꯩ꯫ "ꯄꯥꯎꯈꯨꯝ ꯄꯤꯔꯣꯏ ꯍꯥꯏꯔꯣ?" ꯊꯣꯏꯕꯤ ꯇꯞꯅ ꯃꯃꯥꯏ ꯅꯣꯟꯊꯗꯨꯅ, "ꯎꯝ꯫" ꯑꯔꯅꯕ ꯁꯣꯔ ꯑꯃ ꯁꯥꯡꯅ ꯍꯣꯟꯗꯣꯔꯛꯏ, ꯇꯞꯅ ꯏꯪꯅ ꯍꯥꯏꯔꯛꯏ, "ꯑꯩꯅ ꯏꯟꯗꯣꯝꯆꯥꯗ ꯍꯥꯏꯕꯗꯤ ꯐꯖꯗꯦ꯫ ꯅꯪꯅ ꯍꯥꯏꯌꯨ, ꯌꯥꯝꯕꯨꯡꯒꯤ ꯊꯃꯣꯏꯅ ꯅꯨꯡꯉꯥꯏꯔꯣꯏꯗꯕ ꯊꯕꯛ ꯇꯧꯒꯅꯨ ꯍꯥꯏꯅ꯫ ꯑꯩꯅ ꯍꯤꯡꯂꯤꯕ, ꯑꯩꯅ ꯉꯁꯤ ꯅꯨꯡꯉꯥꯏꯅ ꯂꯩꯔꯤꯕꯁꯦ ꯅꯈꯣꯏ ꯂꯩꯕꯅꯅꯤ꯫" ꯊꯣꯏꯕꯤ ꯑꯔꯅꯕꯇ ꯇꯞꯅ ꯌꯦꯡꯂꯛꯏ꯫ "ꯏꯊꯟꯇ ꯅꯥꯏꯇꯣꯝ ꯇꯥꯕ ꯄꯨꯟꯁꯤ ꯑꯩ ꯌꯥꯝꯅ ꯀꯤ꯫ ꯑꯩꯅ ꯏꯟꯗꯣꯝꯆꯥ ꯑꯃꯗꯤ ꯅꯥꯎꯕꯤ ꯅꯕꯥꯅꯤꯕꯨ ꯐꯪꯖꯕꯗ ꯑꯩꯒꯤ ꯃꯤ ꯂꯩꯔꯦ ꯍꯥꯏꯅ ꯊꯃꯣꯏꯁꯤꯗ ꯀꯌꯥꯝ ꯍꯔꯥꯎꯈꯤ꯫ ꯃꯤꯀꯨꯞ ꯑꯗꯨꯗ ꯐꯥꯎꯈꯤꯕ ꯏꯍꯨꯜ ꯑꯗꯨ ꯃꯥꯡꯍꯟꯒꯅꯨ꯫ ꯑꯩꯕꯨ ꯑꯄꯣꯛꯄ ꯃꯆꯥꯃꯛꯅꯤ ꯈꯟꯕꯤꯌꯨ ꯍꯥꯏꯌꯨ꯫ ꯅꯈꯣꯏꯅꯁꯨ ꯑꯩꯕꯨ ꯅꯕꯨꯡꯃꯛꯅꯤ ꯍꯥꯏꯅ ꯈꯟꯗꯨꯅ ꯋꯥ ꯈꯨꯗꯤꯡ ꯅꯅꯤꯡꯇꯝꯅ ꯍꯥꯏꯗꯧꯅꯤ꯫" ꯊꯣꯏꯕꯤ ꯃꯄꯤ ꯏꯔꯥ ꯆꯦꯜꯂꯛꯂꯤ, ꯑꯗꯨꯕꯨ ꯄꯤ ꯑꯗꯨ ꯇꯥꯔꯛꯇꯅꯕ ꯀꯟꯅ ꯍꯣꯠꯅꯖꯩ꯫ "ꯃꯃꯥ ꯑꯃꯗꯤ ꯃꯆꯟꯁꯤꯡꯕꯨ ꯀꯔꯤ ꯋꯥꯠꯂꯤ ꯍꯥꯏꯗꯨꯅ ꯌꯦꯡꯁꯤꯟꯕ ꯉꯝꯗꯕ ꯅꯨꯄꯥ ꯑꯃ ꯑꯣꯏꯔꯕ꯭ꯔꯥ ꯑꯩꯁꯦ ꯍꯥꯏꯗꯨꯅ ꯏꯊꯟꯇ ꯏꯁꯥꯅ ꯏꯁꯥꯕꯨ ꯋꯥꯔꯧꯖꯕ ꯐꯥꯎꯏ꯫ ꯌꯥꯝ ꯁꯥꯊꯤꯅ ꯋꯥꯔꯧꯖꯩ꯫ ꯌꯥꯝꯕꯣ, ꯑꯗꯨꯒꯤ꯫" "ꯑꯩ ꯍꯥꯏꯒꯦ, ꯑꯩꯁꯦ ꯃꯌꯥꯝꯒ ꯈꯔ ꯃꯥꯟꯅꯗꯦ꯫ ꯑꯁꯤ ꯅꯣꯏꯅ ꯈꯪꯅ ꯆꯠꯂꯣ꯫ ꯁꯥꯎꯁꯨ ꯁꯥꯎꯒꯜꯂꯤ, ꯊꯃꯣꯏꯁꯨ ꯄꯦꯠꯀꯜꯂꯤ, ꯋꯥꯔꯧꯕꯁꯨ ꯊꯨꯏ꯫ ꯑꯩꯅ ꯅꯈꯣꯏ ꯀꯅꯥ ꯑꯃꯠꯇꯕꯨ ꯃꯤꯇꯣꯞ ꯑꯃꯒꯨꯝꯅ ꯈꯟꯗꯦ꯫ ꯑꯩꯅ ꯉꯁꯤ ꯍꯤꯡꯕꯁꯨ ꯅꯈꯣꯏ ꯑꯍꯨꯝꯒꯤꯅꯤ꯫ ꯃꯁꯤꯈꯛ ꯅꯈꯣꯏ ꯑꯍꯨꯝꯅ ꯈꯪꯕꯗꯣ ꯑꯩ ꯄꯥꯝꯃꯤ꯫" ꯄꯣꯀꯦꯠꯇꯒꯤ ꯄꯩꯁꯥ ꯈꯔ ꯄꯨꯊꯣꯔꯛꯂꯗꯨꯅ ꯊꯣꯏꯕꯤꯒꯤ ꯃꯈꯨꯠꯇ ꯄꯤꯔꯛꯏ꯫ "ꯍꯟꯗꯛ ꯃꯔꯛꯁꯦ ꯏꯁꯥꯒ ꯀꯌꯥ ꯅꯨꯡꯉꯥꯏꯇꯕꯒ ꯏꯟꯗꯣꯝꯆꯥꯒ ꯋꯥꯔꯤ ꯄꯥꯡꯅ ꯁꯥꯕꯁꯨ ꯐꯪꯗ꯭ꯔꯦ꯫ ꯑꯋꯥꯠ ꯑꯄꯥ ꯂꯩꯍꯟꯒꯅꯨ꯫ ꯑꯩ ꯑꯃ ꯏꯆꯥꯎ ꯆꯥꯎꯅ ꯂꯩꯔꯤꯉꯩ ꯅꯈꯣꯏꯅ ꯃꯤꯒꯤꯗ ꯊꯕꯛ ꯌꯥꯎꯕ ꯆꯠꯄ ꯌꯥꯔꯣꯏ꯫ ꯁꯤꯅ ꯍꯧꯖꯤꯛꯀꯤ ꯑꯋꯥꯠ ꯑꯄꯥ ꯌꯦꯡꯁꯤꯟꯅꯧ꯫ ꯅꯥꯎꯕꯤꯒꯤ ꯗ꯭ꯔꯦꯁ ꯈꯔ ꯂꯩꯕꯤꯌꯨ ꯍꯥꯏꯕꯅꯤ꯫ ꯍꯌꯦꯡꯗꯣ ꯕꯖꯥꯔ ꯆꯠꯁꯤ꯫ ꯅꯪꯒꯤꯁꯨ ꯈꯔ ꯌꯦꯡꯉꯛꯁꯤ, ꯏꯟꯗꯣꯝꯆꯥꯒꯤꯁꯨ꯫" "ꯌꯥꯔ꯫" "ꯑꯩꯅ ꯍꯥꯏꯕ ꯋꯥꯗ ꯄꯠ ꯀꯛꯀꯅꯨꯀꯣ, ꯌꯥꯝꯕꯨꯡ ꯁꯥꯎꯔꯛꯀꯅꯤ꯫" "ꯍꯣꯏ꯫" "ꯆꯥꯛ ꯂꯥꯝꯂꯕꯅꯤ, ꯆꯥꯊꯣꯛꯑꯒꯦ꯫ ꯀꯔꯤ ꯑꯦꯟꯁꯥꯡꯅꯣ?" "ꯀꯥꯡꯁꯣꯏꯅꯤ, ꯉꯥ ꯑꯇꯥꯎꯕ ꯑꯃꯒ ꯌꯥꯝꯕꯨꯡꯅ ꯄꯥꯝꯃꯦꯅ ꯏꯃꯥꯅ ꯁꯤ ꯑꯣꯏꯅ ꯊꯣꯡꯉꯣꯅ ꯊꯣꯡꯕꯅꯤ꯫" "ꯃꯔꯝ ꯃꯣꯛꯈ꯭ꯔꯦꯗ, ꯅꯣꯏꯗꯤ ꯆꯥꯔꯕꯣ?" "ꯊꯦꯡꯉꯦ, ꯆꯥꯊꯣꯛꯎꯔꯣ ꯆꯠꯂꯣ꯫ ꯑꯩꯁꯨ ꯆꯥꯔꯗꯧꯅꯤ꯫ ꯆꯥꯛ ꯈꯔꯒ ꯄꯨꯔꯛꯀꯦ ꯌꯥꯝꯕꯣ꯫ ꯁꯤ ꯆꯥꯛ ꯌꯥꯎꯔꯤꯁꯤꯗꯤ꯫ ꯂꯥꯝꯃꯤ ꯍꯥꯏꯕꯗꯨꯗ ꯑꯣꯛꯇ꯭ꯔꯗꯤꯅ꯫ ꯑꯣꯛꯀꯅꯤꯗ, ꯌꯥꯔꯦ ꯌꯥꯔꯦ, ꯅꯣꯏ ꯆꯥꯊꯣꯛꯎꯔꯣ꯫ ꯊꯣꯏꯕꯤ ꯇꯞꯅ ꯍꯧꯒꯠꯂꯛꯏ꯫ ꯊꯣꯡꯖꯤꯜ ꯃꯄꯥꯗꯨꯗ ꯑꯃꯨꯛꯇꯪ ꯍꯟꯗꯨꯅ ꯑꯔꯅꯥꯞꯇ ꯅꯨꯡꯁꯤꯅ ꯌꯦꯡꯂꯝꯃꯤ꯫ ꯃꯄꯥ ꯆꯥꯅꯔꯨꯕ ꯍꯥꯏꯗꯨꯅꯤ꯫ ꯑꯔꯅꯥꯞꯁꯨ ꯈꯪꯌꯦꯡ ꯌꯦꯡꯂꯛꯏ꯫ ꯊꯣꯏꯕꯤ ꯄꯥꯈꯠꯅ ꯁ꯭ꯋꯥꯏ ꯂꯥꯎꯏ, ꯈꯪꯆꯦꯟ ꯆꯦꯟꯊꯣꯔꯛꯏ ꯃꯄꯥꯟꯗ꯫